ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯏ ꯄꯥꯛꯄꯤꯁꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯈꯨꯜ ꯑꯃꯗ ꯃꯤꯋꯥ ꯌꯥꯝꯅ ꯉꯥꯡꯅꯕꯤ ꯇꯥꯊꯣꯠ ꯀꯧꯕꯤ, ꯅꯣꯡꯃꯒꯤ ꯃꯤꯋꯥ ꯉꯥꯡꯍꯧꯗ꯭ꯔꯕꯗꯤ ꯆꯥꯛ ꯆꯪꯗꯕꯤ ꯍꯅꯨꯕꯤ ꯑꯃ ꯂꯩꯔꯝꯃꯤ꯫ ꯃꯥꯅ ꯃꯤꯋꯥ ꯉꯥꯡꯅꯕ ꯄꯥꯝꯕꯒꯤ ꯆꯥꯡꯁꯤ ꯃꯃꯥꯡꯗ ꯃꯁꯨ ꯃꯆꯥ ꯂꯩꯒ ꯍꯥꯏꯅ ꯈꯟꯕꯤꯕ ꯅꯠꯇꯦ, ꯑꯗꯨꯃꯛ ꯍꯦꯛꯇ ꯃꯥꯅ ꯉꯥꯡꯅꯤꯡ ꯉꯥꯡꯅꯤꯡꯕ ꯃꯑꯣꯡꯗ ꯉꯥꯡꯕꯤꯅꯤ꯫ ꯅꯣꯡꯃꯒꯤ ꯅꯨꯃꯤꯠꯇꯁꯨ ꯃꯈꯣꯏꯗ ꯂꯥꯛꯄ ꯃꯥꯒ ꯆꯞ ꯃꯥꯟꯅꯕꯤ ꯇꯣꯝꯕꯤꯅꯧ ꯀꯧꯕꯤꯗꯨꯒ ꯃꯪꯒꯣꯜꯗ ꯀ꯭ꯋꯥ ꯆꯞ ꯆꯞ ꯁꯥꯏꯗꯨꯅ ꯃꯈꯨꯠ ꯃꯁꯥ ꯇꯧꯅꯗꯨꯅ ꯃꯤꯋꯥ ꯉꯥꯡꯅꯔꯝꯃꯤ꯫ ꯁꯨꯃꯥꯡꯗꯅ ꯃꯁꯨ ꯅꯨꯄꯤ ꯑꯄꯤꯛꯄꯤꯗꯨꯁꯨ ꯈꯨꯂꯣꯛꯄꯤ ꯁꯥꯟꯅ ꯁꯥꯟꯅꯅ ꯃꯕꯣꯛꯅ ꯉꯥꯡꯂꯤ ꯃꯌꯥꯝꯗꯨ ꯃꯅꯥ ꯊꯥꯡꯒꯠꯇꯨꯅ ꯑꯃꯗ ꯆꯤꯠꯊꯗꯨꯅ ꯇꯥꯔꯝꯃꯤ꯫ "ꯇꯣꯝꯕꯤ ꯏꯕꯦꯝꯃ, ꯅꯈꯣꯏ ꯃꯅꯤꯡꯒꯤ ꯑꯆꯧꯕꯤꯒꯤ ꯃꯆꯥꯅꯨꯄꯤ, ꯍꯩ, ꯃꯗꯨ ꯍꯟꯗꯛꯇ ꯍꯣꯡꯈꯤꯕꯗꯣ ꯍꯜꯂꯛꯑꯦ ꯍꯥꯏꯅ ꯇꯥꯏ꯫ ꯑꯗꯨꯕꯨ ꯀꯝꯗꯧꯔꯤꯕꯅꯣꯅꯦ?" "ꯑꯣ, ꯆꯠꯅꯗ꯭ꯔꯦꯗꯅ, ꯑꯗꯨꯅ ꯍꯜꯂꯛꯇꯅ ꯂꯩꯔꯦꯗꯅ꯫ ꯏꯆꯦ, ꯇꯧꯅꯤꯕ, ꯃꯥꯏ ꯃꯆꯥꯅꯨꯄꯤꯗꯣ ꯃꯃꯥꯏꯅ ꯅꯥꯜꯂꯤꯕ, ꯋꯥꯉꯥꯡ ꯁꯉꯥꯡꯅ ꯍꯥꯎꯇ꯭ꯔꯤꯕ꯫" "ꯇꯥꯊꯣꯠ ꯏꯕꯦꯝꯃ, ꯍꯥꯏꯗꯅ ꯀꯥꯟꯅꯕ ꯅꯠꯇꯦ꯫ ꯍꯜꯂꯛꯇꯅ ꯂꯩꯔꯕ ꯃꯆꯥꯅꯨꯄꯤꯗꯨꯕꯨꯅꯦ ꯍꯧꯖꯤꯛꯁꯨ ꯂꯩꯁꯥꯕꯤ ꯁꯥꯗꯅ ꯀꯥꯎꯗꯧꯅ ꯀꯣꯏꯊꯥ ꯊꯥꯔꯤꯗ꯫" "ꯃꯗꯨꯗꯅꯦ ꯑꯩꯅ ꯑꯆꯧꯕꯤ ꯍꯥꯏꯗꯨꯁꯨ ꯁꯥ ꯅꯨꯄꯤ ꯍꯥꯏꯅꯤꯡꯂꯤꯁꯦ꯫ ꯃꯆꯥꯅꯨꯄꯤ ꯍꯜꯂꯛꯄꯤꯗꯨꯕꯨ ꯀꯔꯤ ꯀꯔꯥꯏꯅꯣ ꯍꯥꯏꯅ ꯇꯥꯛꯄꯤ ꯇꯝꯕꯤꯒꯦꯗꯤ ꯍꯥꯏꯗꯗꯅ ꯁꯥ ꯁꯟ ꯊꯥꯗꯣꯛꯄꯗꯧꯅ ꯊꯥꯗꯣꯛꯂꯕꯗꯤ ꯑꯃꯨꯛꯀꯁꯨ ꯃꯌꯨꯝ ꯄꯥꯜꯂꯨꯔꯒ ꯍꯜꯂꯛꯀꯅꯤ ꯁꯤ ꯈꯪꯗꯦꯕ꯫" ꯑꯁꯤ ꯍꯥꯏꯅ ꯍꯅꯨꯕꯤ ꯑꯅꯤꯗꯨ ꯃꯥꯅ ꯃꯥꯅ ꯊꯣꯛꯄ ꯄꯉꯥꯡꯗ ꯉꯥꯡꯂꯤ꯫ ꯃꯕꯣꯛꯀ ꯃꯕꯣꯛꯀꯤ ꯃꯇꯥꯗꯨꯒꯅ ꯉꯥꯡꯅꯔꯤ ꯃꯌꯥꯝꯗꯨ ꯇꯥꯔꯒ ꯁꯨꯃꯥꯡꯗ ꯈꯨꯂꯣꯛꯄꯤ ꯁꯥꯟꯅꯔꯤꯕ ꯃꯁꯨ ꯅꯨꯄꯤ ꯂꯥꯡꯂꯦꯟꯅ ꯃꯆꯤꯟꯗ ꯇꯞꯅ, "ꯀꯥꯎ ꯊꯥꯕ ꯍꯥꯏꯕ ꯁꯥ ꯅꯨꯄꯤ ꯍꯥꯏꯅꯁꯨ ꯍꯥꯏꯅꯤꯡꯉꯤ꯫ ꯃꯣꯏꯒꯤꯁꯦ ꯃꯑꯣꯡ ꯑꯃꯅꯤꯍꯦ꯫" ꯑꯁꯤ ꯈꯟꯅ ꯃꯇꯣꯝꯇ ꯃꯨꯔꯨꯝ ꯃꯨꯔꯨꯝ ꯁꯣꯜꯂꯤꯉꯩꯗ ꯃꯅꯦ ꯖꯥꯟꯅꯕꯤꯗꯨ ꯏꯃꯨꯡꯗꯒꯤ ꯄ꯭ꯔꯕꯞ ꯊꯣꯔꯛꯂꯒ ꯃꯕꯣꯛ ꯇꯦꯛꯇ ꯑꯣꯟꯁꯤꯜꯂꯒ ꯂꯥꯛꯊꯕ ꯍꯧꯔꯛꯂꯝꯃꯤ꯫ "ꯏꯃꯥ, ꯅꯪꯕꯨ ꯑꯩꯅ ꯏꯃꯨꯡꯗ ꯃꯤꯋꯥ ꯉꯥꯡꯅꯕꯁꯤꯗ ꯇꯣꯛꯂꯣ ꯍꯥꯏꯕꯁꯦ ꯌꯥꯕ ꯀꯧꯕ ꯂꯩꯇ꯭ꯔꯤꯁꯤꯕꯨ ꯀꯩꯒꯤꯅꯣꯕ? ꯀꯩꯅꯣꯅꯦ, ꯑꯩꯈꯣꯏꯅ ꯀꯔꯤ ꯑꯀꯥꯏꯕ ꯍꯥꯏꯅꯔꯗꯅ ꯃꯤꯋꯥ ꯉꯥꯡꯅꯕ ꯀꯥꯏꯅ ꯍꯥꯏꯔꯤꯕꯗꯨꯕꯣ?" ꯃꯤꯒꯤ ꯏꯃꯨꯡꯒꯤ ꯋꯥ ꯄꯨꯊꯣꯛꯇꯨꯅ ꯉꯥꯡꯅꯔꯤꯕꯗꯨꯕꯨ ꯃꯤꯋꯥ ꯅꯠꯇ꯭ꯔꯕꯗꯤ ꯀꯩꯅꯣꯕ? ꯏꯃꯥꯕꯨ ꯃꯤꯋꯥ ꯉꯥꯡꯅꯕ ꯅꯠꯇ꯭ꯔꯕꯗꯤ ꯊꯕꯛ ꯑꯝꯇ ꯂꯩꯇ꯭ꯔꯕꯕ?" ꯖꯥꯟꯗꯕꯤꯒꯤ ꯋꯥꯉꯥꯡꯗꯨ ꯇꯣꯝꯕꯤꯅꯧ ꯃꯥ ꯐꯥꯎꯕ ꯍꯦꯛ ꯄꯥꯜꯂꯝꯃꯤ꯫ ꯑꯗꯨꯕꯨ ꯑꯥꯏꯌꯥꯄꯥ ꯁꯥꯗꯨꯅ ꯇꯥꯟꯊꯣꯠꯅ ꯋꯥ ꯈꯨꯝꯒꯗꯧꯕꯗꯨ ꯃꯥꯅ ꯑꯣꯏꯅ ꯑꯣꯛꯂꯒ ꯈꯨꯝꯂꯛꯂꯝꯃꯤ꯫ "ꯍꯩ, ꯖꯥꯟꯗꯕꯤꯌꯥ, ꯅꯪꯕꯨ ꯅꯃꯥꯗ ꯑꯗꯨꯝꯅ ꯍꯥꯏꯅꯨꯅꯦ꯫ ꯏꯅꯦ, ꯑꯩꯈꯣꯏꯁꯨ ꯏꯃꯥꯗ ꯁꯨꯝꯅ ꯍꯥꯏꯕꯁꯦ ꯅꯨꯡꯉꯥꯏꯕ ꯅꯠꯇꯦ꯫ ꯑꯗꯨꯕꯨ ꯇꯧꯅꯨ ꯇꯧꯅꯨ ꯍꯥꯏꯔꯤꯃꯛꯇꯗ ꯃꯥꯅ ꯁꯨꯝ ꯍꯦꯟꯖꯤꯜꯂꯛꯄꯁꯤꯗ ꯑꯩꯈꯣꯏꯁꯨ ꯐꯥꯊꯗꯨꯅ ꯂꯩꯕꯗꯣ ꯉꯝꯂꯛꯇꯕꯒꯤꯅꯤ꯫" ꯇꯥꯟꯊꯣꯠ ꯃꯆꯥꯅꯨꯄꯤꯅ ꯍꯥꯏꯔꯤꯕꯗꯨ ꯀꯔꯤ ꯀꯔꯥꯏꯅꯣ ꯍꯥꯏꯅ ꯈꯖꯤꯛ ꯐꯥꯎꯕ ꯈꯟꯊꯔꯝꯗꯦ꯫ ꯃꯗꯨꯒꯤ ꯃꯍꯨꯠ ꯃꯥꯅ ꯊꯣꯛꯄ ꯑꯃ ꯈꯨꯝꯂꯛꯂꯝꯃꯤ꯫ "ꯌꯦꯡꯉꯨ ꯇꯣꯝꯕꯤ, ꯍꯧꯖꯤꯛꯀꯥꯟꯒꯤ ꯑꯉꯥꯡꯁꯤꯡꯁꯦ ꯏꯆꯥꯁꯨ ꯉꯥꯏ, ꯃꯤꯆꯥꯁꯨ ꯉꯥꯏ꯫ ꯑꯍꯜ ꯑꯃꯅ ꯍꯥꯏꯔꯤ ꯀꯥꯏꯅ ꯃꯅꯥ ꯃꯊꯨꯟꯗ ꯍꯥꯞꯄ ꯅꯠꯇꯦ꯫ ꯃꯣꯏꯅ ꯊꯣꯛꯄ ꯑꯃ ꯑꯈꯪ ꯑꯍꯩ ꯁꯥꯗꯅ ꯍꯦꯛꯇ ꯈꯨꯝꯂꯛꯂꯤꯕꯁꯤꯅꯤ꯫" "ꯏꯃꯥ, ꯅꯪꯅꯦ ꯐꯥꯒꯤ ꯐꯥꯒꯤꯗꯒꯤ ꯁꯣꯏꯗꯅ ꯐꯨꯊꯔꯛꯄ ꯁꯣꯏꯔꯣꯏꯀꯣ꯫ ꯏꯃꯥ ꯑꯣꯏꯔꯁꯨ ꯂꯝ ꯍꯦꯜꯂꯛꯂꯕꯗꯤ ꯐꯨꯍꯩꯗꯦ ꯍꯥꯏꯕ ꯂꯩꯇꯕꯅꯤ꯫" "ꯇꯥꯎ, ꯇꯥꯎ, ꯇꯣꯝꯕꯤꯌꯥ, ꯃꯄꯥꯡꯒꯜ ꯆꯥꯎꯔꯦꯗꯅ ꯃꯃꯥ ꯑꯩꯕꯨ ꯐꯨꯒꯦ ꯍꯥꯏꯔꯤꯕꯁꯦ꯫ ꯃꯣꯏꯕꯨ ꯃꯄꯥꯡꯒꯜ ꯆꯥꯎꯅꯕ ꯊꯥꯛꯂꯤꯕꯁꯦ ꯃꯃꯥ ꯑꯩꯕꯨ ꯑꯣꯟꯁꯤꯜꯂꯒ ꯐꯨꯒꯦ ꯍꯥꯏꯕ ꯇꯥꯔꯦꯅꯦ, ꯍꯥ, ꯍꯥꯏꯅꯕ ꯇꯥꯔꯦꯕ꯫" ꯖꯥꯟꯗꯕꯤ ꯃꯥꯗꯤ ꯃꯤꯒꯤ ꯃꯃꯥꯡꯒ ꯑꯣꯏꯔꯤ, ꯋꯥ ꯑꯣꯏꯅ ꯁꯨꯝ ꯍꯥꯏꯅꯔꯁꯨ ꯃꯃꯥꯅ ꯁꯨꯝ ꯑꯗꯨꯃꯛ ꯁꯥꯔꯛꯂꯅꯤ ꯍꯥꯏꯕ ꯈꯪꯕꯅ ꯇꯧꯐꯝ ꯈꯪꯗ ꯃꯈ꯭ꯌꯥꯠ ꯆꯤꯛꯂꯒ ꯈꯥꯡꯕ ꯍꯥꯏꯕꯗꯨ ꯑꯣꯏꯔꯕꯅꯤ꯫ ꯇꯧꯔꯤꯕ ꯃꯇꯧꯗꯨꯗ ꯇꯣꯝꯕꯤꯅꯧꯗꯨ ꯀꯨꯏꯅ ꯂꯩꯊꯔꯕꯗꯤ ꯑꯐꯕ ꯑꯣꯏꯔꯣꯏ ꯈꯟꯅ ꯇꯍꯥ ꯇꯍꯥ, "ꯇꯥꯊꯣꯠ, ꯑꯩꯗꯤ ꯀꯥꯎꯕꯨ ꯀꯥꯎꯔꯨꯔꯦ꯫ ꯏꯆꯥꯅꯨꯄꯤꯅ ꯃꯣꯏꯔꯣꯝꯗ ꯂꯥꯛꯇꯕ ꯌꯥꯗꯦ ꯍꯥꯏꯗꯅ ꯄꯥꯎ ꯆꯦꯜꯂꯛꯄꯅꯤ꯫ ꯑꯩꯅꯦ ꯃꯣꯏꯔꯣꯝꯗ ꯉꯥꯏꯍꯥꯛꯇ ꯌꯧꯔꯨꯒꯦ꯫" "ꯉꯥꯏꯈꯣꯅꯦ ꯅꯪꯕꯣ, ꯋꯥꯔꯤ ꯐꯥꯎꯕ ꯁꯥꯕ ꯍꯧꯕꯗ ꯉꯥꯏꯔꯤ, ꯄꯔꯞ ꯄꯔꯞ ꯆꯠꯂꯒꯦ ꯍꯥꯏꯔꯤꯕ꯭ꯔꯣ? ꯍꯌꯦꯡ ꯑꯃꯨꯛ ꯂꯥꯛꯂꯒꯦ, ꯉꯁꯤꯒꯤꯗꯤ ꯑꯩ ꯏꯆꯥꯅꯨꯄꯤ ꯍꯣꯏ ꯐꯥꯎꯗꯤ ꯌꯧꯔꯨꯈꯤꯒꯦ," ꯍꯥꯏꯅ ꯇꯣꯝꯕꯤꯅꯧꯗꯨ ꯍꯥꯊꯨ ꯍꯥꯊꯨ ꯍꯦꯛꯇ ꯀꯣꯂꯤ ꯀꯣꯂꯤ ꯀꯣꯟꯊꯣꯡ ꯑꯗꯣꯝꯗ ꯊꯣꯛꯈꯤꯕꯗꯨꯗ ꯇꯥꯊꯣꯠꯇꯨ ꯃꯆꯥꯅꯨꯄꯤꯗꯨ ꯑꯣꯟꯁꯤꯜꯂꯒ ꯁꯥꯎꯅ, "ꯐꯔꯣꯏꯗꯧꯔꯤꯌꯦ, ꯅꯅꯦꯁꯤꯅ ꯉꯥꯏꯍꯥꯛ ꯂꯥꯛꯂꯒ ꯐꯝꯕꯁꯤ ꯐꯥꯎꯕ ꯍꯦꯛ ꯅꯝꯇꯥꯟ ꯇꯥꯟꯈꯤꯑꯕ꯫" "ꯑꯁꯤꯕꯨ ꯑꯩꯅ ꯇꯥꯟꯈꯤꯕ꯭ꯔꯣ? ꯃꯁꯥꯅ ꯈꯪꯅ ꯆꯠꯆꯈꯤꯕꯁꯤꯕꯣ? ꯅꯠꯇ꯭ꯔꯕꯗꯤ ꯃꯥꯁꯨ ꯌꯥꯎꯔꯛꯂꯅꯤ ꯈꯪꯕꯒꯤꯅꯤ ꯃꯁꯥꯅ ꯈꯪꯅ ꯆꯠꯈ꯭ꯔꯤꯕꯁꯤ꯫" "ꯏꯁ, ꯀꯌꯥꯗ ꯍꯥꯏꯔꯤꯕꯅꯣꯕ? ꯏꯃꯥ ꯁꯥꯕꯤ, ꯅꯪ ꯅꯣꯏꯅ ꯏꯃꯥꯁꯤ ꯑꯣꯏꯔꯣꯏꯗꯅ ꯍꯥ? ꯍꯣꯅꯦ, ꯑꯩꯅ ꯑꯣꯏꯕ ꯌꯥꯔꯝꯃꯗꯤꯕ ꯅꯍꯥꯟꯅ ꯑꯣꯏꯔꯅꯤ꯫ ꯌꯥꯗꯕꯒꯤ ꯇꯧꯕꯒꯤ ꯋꯥꯅꯤ꯫ ꯑꯍꯜ ꯑꯃ ꯑꯣꯏꯕꯒꯤ ꯅꯤꯇꯤ ꯅꯤꯌꯣꯝꯁꯨ ꯆꯠꯇꯦ꯫ ꯃꯤꯋꯥ ꯉꯥꯡꯅꯕꯁꯦ ꯌꯥꯝ ꯄꯥꯝꯕꯁꯤꯕꯨ ꯀꯩꯅꯣ ꯈꯪꯗꯦꯕ," ꯍꯥꯏꯅ ꯖꯥꯟꯗꯕꯤꯗꯨ ꯉꯥꯡ ꯉꯥꯡꯗꯅ ꯆꯪꯈꯤꯔꯝꯃꯤ꯫ ꯇꯥꯊꯣꯠꯁꯨ ꯃꯥꯅ ꯊꯣꯛꯄ ꯑꯃ ꯏꯃꯨꯡ ꯆꯪꯈ꯭ꯔꯕ ꯃꯆꯥꯅꯨꯄꯤ ꯇꯥꯅꯕ ꯑꯗꯨꯃꯛ ꯈꯨꯝꯂꯝꯃꯤ꯫ "ꯉꯥꯡꯒꯅꯤꯌꯦ ꯑꯩꯗꯤ꯫ ꯏꯆꯤꯟꯁꯦ ꯄꯦꯟꯅ ꯄꯦꯟꯅ ꯉꯥꯡꯗ꯭ꯔꯕꯗꯤ ꯆꯥꯛ ꯆꯪꯗꯤꯌꯦ꯫" ꯃꯕꯣꯛꯀꯤ ꯋꯥꯗꯨ ꯇꯥꯕꯗ ꯁꯨꯃꯥꯡꯗ ꯈꯨꯂꯣꯛꯄꯤ ꯁꯥꯟꯅꯔꯤꯕ ꯂꯥꯡꯂꯦꯟꯅ ꯅꯣꯛꯃꯤ ꯅꯣꯛꯃꯤ ꯇꯧꯗꯨꯅ, "ꯑꯕꯣꯛ, ꯅꯍꯥꯟ ꯅꯣꯡꯃ ꯆꯥꯛ ꯆꯥꯅꯤꯡꯗꯦ ꯍꯥꯏꯗꯣ ꯃꯤꯋꯥ ꯉꯥꯡꯅꯍꯧꯗꯕꯒꯤꯔꯣ?" "ꯍꯩ, ꯅꯪꯃꯁꯨ ꯌꯥꯎꯔꯤ ꯌꯥꯎꯕ ꯑꯣꯏꯅ ꯍꯦꯛ ꯇꯧꯔꯗꯅ꯫" "ꯑꯕꯣꯛꯅ ꯆꯥꯛ ꯆꯪꯗꯦ ꯍꯥꯏꯕꯗꯨꯗ ꯁꯨꯝ ꯍꯥꯏꯕꯅꯤꯗ꯫" "ꯃꯁꯤꯁꯨꯅꯦ, ꯃꯅꯦꯁꯤ ꯂꯧꯗꯅ ꯏꯃꯥ ꯁꯥꯕꯗꯤ ꯑꯣꯟꯊꯣꯛꯅ ꯍꯩꯔꯦꯕ꯫ ꯑꯩꯅꯦ, ꯌꯨꯝꯁꯤꯗꯒ ꯑꯃꯠꯇ ꯂꯩꯅꯤꯡꯗꯦ ꯍꯥꯏꯔꯤꯁꯤ꯫ ꯑꯩꯅ ꯊꯣꯛꯄ ꯀꯗꯥꯏꯗꯅꯣ ꯍꯤꯡꯖꯔꯨꯔꯒꯦ꯫" ꯍꯥꯏꯅ ꯇꯥꯊꯣꯠꯇꯨ ꯌꯨꯝꯗꯨꯗ ꯉꯥꯏꯍꯥꯛ ꯐꯥꯎꯕ ꯃꯤꯋꯥ ꯉꯥꯡꯅꯕ ꯌꯥꯗꯦ ꯈꯟꯅ ꯁꯥꯎꯅ ꯃꯤꯋꯥ ꯉꯥꯡꯅꯐꯝ ꯀꯥꯏ ꯀꯥꯏꯗ ꯂꯩꯒꯦ ꯍꯥꯏꯗꯅ ꯊꯤꯕ ꯆꯠꯈꯤꯔꯝꯃꯤ꯫ ꯅꯨꯃꯤꯠ ꯑꯗꯨꯒꯤ ꯅꯨꯡꯊꯤꯜꯗ ꯂꯥꯡꯂꯦꯟꯗꯨ ꯑꯆꯧꯕꯤꯒꯤ ꯃꯆꯥꯅꯨꯄꯤ ꯑꯇꯣꯝꯕꯤ ꯆꯟꯕꯤꯍꯣꯏꯒ ꯄꯨꯟꯅ ꯇꯥꯟꯅꯕꯤ ꯁꯥꯟꯅꯔꯝꯃꯤ꯫ ꯃꯇꯝꯗꯨꯗ ꯂꯥꯡꯂꯦꯟꯗꯨ ꯆꯦꯟꯕꯁꯨ ꯋꯥꯔꯛꯇꯨꯅ ꯈꯗ꯭ꯔꯛ ꯇꯧꯕ ꯍꯧꯔꯛꯂꯝꯃꯤ꯫ "ꯋꯥꯔꯦ, ꯇꯥꯟꯅꯕꯤ ꯁꯥꯟꯅꯕꯁꯤ ꯇꯣꯛꯑꯁꯤ, ꯆꯥꯛꯊꯣꯡꯕꯤ ꯑꯣꯏꯅ ꯁꯥꯟꯅꯔꯁꯦꯕ꯫" ꯆꯟꯕꯤ, "ꯌꯥꯔꯣꯏ, ꯌꯥꯔꯣꯏ, ꯑꯩꯅ ꯁꯨꯝ ꯃꯥꯡꯂꯒ ꯇꯣꯛꯄꯗꯤ ꯌꯥꯔꯣꯏ, ꯅꯣꯏꯁꯨ ꯃꯥꯡꯈꯤꯗꯧꯅꯤ꯫" "ꯑꯗꯨꯗꯤ ꯑꯩꯈꯣꯏꯅ ꯅꯠꯇꯦ, ꯅꯁꯥ ꯅꯣꯏꯖꯕꯒꯤ ꯆꯦꯟꯕ ꯉꯝꯖꯗꯕꯒꯤ ꯃꯥꯡꯖꯕꯅꯤ꯫ ꯑꯩꯈꯣꯏꯗꯤ ꯋꯥꯔꯦ, ꯑꯗꯨꯅ ꯆꯥꯛꯊꯣꯡꯕꯤ ꯑꯣꯏꯅ ꯁꯥꯟꯅꯔꯁꯤꯀꯣ, ꯊꯣꯏꯕꯤ꯫" "ꯀꯔꯤꯒꯤ? ꯌꯥꯔꯣꯏ, ꯅꯣꯏꯁꯨ ꯃꯥꯡꯈꯤꯗꯧꯅꯤ, ꯑꯗꯨ ꯅꯠꯇ꯭ꯔꯗꯤ ꯇꯣꯛꯄ ꯌꯥꯔꯣꯏ ꯍꯥꯏꯁꯤꯅꯤ꯫" "ꯑꯩꯈꯣꯏꯗꯤ ꯇꯣꯛꯑꯅꯤꯅ ꯆꯥꯛꯊꯣꯡꯕꯤ ꯑꯣꯏꯅ ꯁꯥꯟꯅꯔꯨꯔꯅꯤ, ꯂꯥꯛꯑꯣ ꯃꯌꯥꯝ꯫" ꯑꯁꯤ ꯍꯥꯏꯔꯒ ꯂꯥꯡꯂꯦꯟꯗꯨ ꯐꯦꯠ ꯍꯥꯏꯗꯣꯛꯂꯒ ꯃꯌꯥꯝꯗꯨ ꯍꯧꯔꯒ ꯅꯥꯀꯜ ꯑꯃꯗ ꯆꯠꯀꯦ ꯇꯧꯔꯝꯃꯤ꯫ ꯃꯇꯝꯗꯨꯗ ꯆꯟꯕꯤꯗꯨ ꯃꯣꯏ ꯃꯌꯥꯝꯕꯨ ꯂꯥꯡꯂꯦꯟꯅ ꯄꯨꯈꯤꯕꯗꯨꯗ ꯃꯥꯒꯤ ꯋꯥꯕꯨ ꯊꯧꯑꯣꯏꯗ ꯃꯃꯇꯣꯝꯇ ꯑꯔꯥꯟꯕ ꯇꯥꯍꯟꯕꯗꯨꯗ ꯁꯥꯎꯗꯨꯅ ꯉꯝꯕꯣꯏ ꯉꯝꯗꯕꯣꯏ ꯆꯦꯟꯆꯠ ꯇꯧꯗꯨꯅ ꯋꯥ ꯍꯥꯏꯗ ꯇꯨꯡꯗꯒꯤ ꯂꯥꯡꯂꯦꯟꯒꯤ ꯃꯁꯝꯗꯨ ꯍꯦꯛꯇ ꯂꯥꯝꯂꯛꯂꯝꯃꯤ꯫ "ꯑꯌꯣ, ꯑꯌꯣ, ꯅꯥꯏꯅꯦ, ꯊꯥꯗꯣꯛ ꯍꯥꯏꯕꯅꯦ꯫ ꯊꯥꯗꯣꯛ ꯍꯥꯏꯗꯤ ꯌꯥꯝ ꯊꯨꯅ ꯇꯥꯟꯅꯕꯤ ꯁꯥꯟꯅꯁꯤ ꯂꯥꯎ꯫ ꯇꯥꯟꯅꯕꯤ ꯁꯥꯟꯅꯁꯤ ꯌꯥꯗ꯭ꯔꯤꯈꯩ ꯑꯩꯗꯤ ꯊꯥꯗꯣꯛꯑꯣꯏ꯫ ꯑꯩꯗꯤ ꯇꯥꯟꯅꯕꯤ ꯁꯨꯛꯁꯥꯟ ꯁꯥꯟꯅꯔꯣꯏꯅ ꯊꯥꯗꯣꯛ ꯍꯥꯏꯕꯅꯦ꯫ ꯌꯥꯗꯗꯤ ꯁꯨꯊꯥ ꯊꯥꯗꯣꯛꯑꯣꯏ꯫ ꯊꯣꯏꯕꯤ, ꯅꯣꯏ ꯀꯩ ꯌꯦꯡ ꯂꯩꯅꯣ? ꯃꯈꯨꯠꯁꯦ ꯑꯝꯇ ꯁꯠꯇꯣꯛꯑꯣꯕ꯫" "ꯍꯣꯏ," ꯍꯥꯏꯅ ꯑꯉꯥꯡ ꯑꯇꯩꯗꯨ ꯆꯪꯁꯤꯟꯒꯦ ꯇꯧꯔꯝꯃꯤ꯫ ꯑꯗꯨꯕꯨ ꯆꯟꯕꯤꯅ ꯃꯃꯤꯠꯇꯨ ꯈꯥꯅ ꯌꯦꯡꯂꯛꯄꯗꯨꯗ ꯑꯉꯥꯡ ꯑꯇꯩꯗꯨ ꯆꯪꯁꯤꯟꯕ ꯉꯝꯗ ꯇꯤꯡꯉꯛ ꯇꯤꯡꯉꯛ ꯇꯧꯅ ꯂꯩꯔꯝꯃꯤ꯫ ꯂꯥꯡꯂꯦꯟꯁꯨ ꯃꯁꯝꯗꯨ ꯐꯣꯏꯕꯒꯤ ꯅꯥꯕꯒ ꯃꯕꯣꯛꯅ ꯉꯁꯥꯏ ꯍꯥꯏꯈꯤ ꯃꯌꯥꯝꯗꯨ ꯅꯤꯡꯁꯤꯡꯂꯛꯇꯨꯅ ꯁꯥꯎꯔꯤ ꯁꯥꯎꯔꯤ꯫ "ꯀꯥꯎ ꯅꯨꯄꯤ! ꯑꯩꯁꯦ ꯁꯥ ꯅꯠꯇꯦꯅꯦ, ꯃꯤꯅꯦ, ꯃꯤꯅꯦꯕ ꯑꯩꯁꯦ, ꯁꯝ ꯊꯥꯗꯣꯛ ꯍꯥꯏꯕꯅꯦ, ꯀꯥꯎ ꯅꯨꯄꯤ ꯅꯪ!" "ꯀꯔꯤ? ꯑꯩꯕꯨ ꯀꯥꯎ ꯀꯥꯏꯅ? ꯑꯩꯕꯨ ꯀꯥꯎꯅꯦꯗꯤ ꯀꯅꯥꯅ ꯍꯥꯏ? ꯈꯪꯅꯤꯕ ꯅꯪ, ꯑꯩꯈꯣꯏ ꯃꯥꯅ ꯇꯥꯛꯊꯣꯛꯀꯦꯕ꯫ ꯇꯥꯛꯅꯤꯡ ꯇꯥꯛꯆꯧꯅ ꯅꯣꯏ ꯅꯃꯥꯗꯨꯁꯨ ꯁꯥ ꯅꯨꯄꯤꯅꯤ ꯍꯥꯏꯅ꯫ ꯅꯠꯇꯦ꯫ ꯃꯥꯅꯤ, ꯑꯩꯈꯣꯏ ꯑꯕꯣꯛꯅ ꯍꯥꯏ, ꯅꯣꯏ ꯅꯃꯥꯕꯤ ꯁꯥ ꯅꯨꯄꯤꯅꯤ ꯍꯥꯏ꯫ ꯆꯟꯕꯤ ꯂꯥꯡꯂꯦꯟꯒꯤ ꯋꯥꯗꯨꯗ ꯄꯦꯔꯤ ꯄꯦꯔꯤ ꯇꯧꯗꯨꯅ ꯂꯥꯡꯂꯦꯟꯒꯤ ꯃꯁꯝ ꯐꯣꯏꯔꯤꯕꯗꯨ ꯊꯥꯗꯣꯛꯂꯒ ꯎꯄꯥꯏ ꯂꯩꯇ ꯇꯥꯇꯨ ꯇꯥꯇꯨ ꯄꯦꯔꯤ ꯄꯦꯔꯤꯁꯨ ꯇꯧꯗꯨꯅ ꯂꯦꯞꯂꯒ ꯂꯩꯔꯝꯃꯤ꯫ ꯃꯇꯝꯗꯨꯗ ꯂꯥꯡꯂꯦꯟꯁꯨ ꯍꯦꯟꯅ ꯑꯗꯨꯝ ꯀꯔꯦꯝꯅꯅ ꯃꯌꯥꯝꯗ ꯑꯣꯟꯁꯤꯜꯂꯒ, "ꯃꯌꯥꯝ, ꯑꯁꯤ ꯀꯥꯎ ꯅꯨꯄꯤꯅꯤ, ꯑꯗꯨꯒ ꯃꯃꯥꯗꯨꯅ ꯁꯥ ꯅꯨꯄꯤ꯫ ꯑꯗꯨꯅ ꯃꯇꯨꯡꯗ ꯑꯩꯈꯣꯏ ꯁꯥꯟꯅꯕꯗ ꯌꯥꯎꯍꯟꯒꯨꯝꯁꯤꯀꯣ꯫" ꯊꯣꯏꯕꯤꯅ, "ꯍꯣꯏ, ꯍꯣꯏ, ꯌꯥꯎꯍꯟꯒꯨꯝꯁꯤ꯫ ꯈꯪꯉꯤꯕ ꯅꯣꯏ, ꯏꯃꯥꯗ ꯇꯥꯛꯊꯣꯛꯀꯦꯕ꯫" ꯑꯁꯤ ꯍꯥꯏꯅ ꯆꯟꯕꯤ ꯄꯦꯔꯤ ꯄꯦꯔꯤ ꯃꯌꯥꯝꯗ ꯃꯈꯨꯠ ꯁꯤꯡꯂꯝꯂꯒ ꯆꯦꯟꯈꯤꯔꯝꯃꯤ꯫ ꯃꯥꯒꯤ ꯃꯇꯧꯗꯨꯗ ꯂꯥꯡꯂꯦꯟ ꯑꯃꯗꯤ ꯑꯉꯥꯡ ꯑꯇꯩꯗꯨ ꯅꯣꯛꯅ ꯑꯗꯨꯝ ꯂꯩꯍꯧꯔꯝꯃꯤ꯫ ꯃꯈꯣꯏ ꯃꯌꯥꯝꯗꯨ ꯆꯥꯛ ꯊꯣꯡꯕꯤ ꯁꯥꯟꯅꯗꯨꯅ ꯂꯩꯔꯤꯉꯩꯗ ꯉꯥꯏꯍꯥꯛ ꯂꯩꯔꯒꯗꯤ ꯆꯟꯕꯤꯗꯨ ꯃꯃꯥ ꯄꯨꯗꯨꯅ ꯂꯥꯛꯂꯝꯃꯤ꯫ ꯑꯆꯧꯕꯤ ꯁꯥꯎꯅ ꯃꯈ꯭ꯋꯥꯡ ꯃꯦꯠꯂꯒ, "ꯍꯌꯦ, ꯇꯧꯉꯝꯕꯤ ꯀꯅꯥꯅꯅꯣ ꯑꯩꯕꯨ ꯁꯥ ꯅꯨꯄꯤꯅꯦꯅ ꯏꯆꯥ ꯅꯨꯄꯤꯗ ꯀꯥꯎꯅꯤ ꯍꯥꯏ ꯍꯥꯏꯁꯦ? ꯍꯥ? ꯀꯅꯥꯅꯅꯣ? ꯏꯆꯥꯗ ꯀꯥꯎꯅꯤ ꯍꯥꯏ ꯍꯥꯏꯔꯤꯁꯤ ꯀꯅꯥꯅꯅꯣꯕ?" ꯑꯆꯧꯕꯤꯒꯤ ꯁꯞꯇ꯭ꯔꯗꯨꯗ ꯀꯤꯗꯨꯅ ꯑꯉꯥꯡ ꯑꯇꯩꯗꯨ ꯀꯤꯔꯨꯛ ꯀꯤꯔꯨꯛ ꯂꯦꯞꯂꯒ ꯂꯥꯡꯂꯦꯟꯗ ꯃꯈꯨꯠ ꯊꯤꯜꯂꯝꯃꯤ꯫ ꯂꯥꯡꯂꯦꯟꯗꯤ ꯀꯩꯁꯨ ꯊꯧꯁꯥꯗꯅ ꯊꯧꯅꯥ ꯐꯅ, "ꯑꯩꯅ ꯍꯥꯏꯕꯅꯤ, ꯏꯁ, ꯀꯌꯥꯗ ꯉꯝꯂꯤꯕ ꯑꯉꯥꯡꯅꯣꯅꯦ? ꯑꯗꯨꯒꯨꯝꯕ ꯃꯤ ꯁꯤꯕ ꯌꯥꯕ ꯋꯥꯗꯨ ꯀꯅꯥꯅ ꯅꯉꯣꯟꯗ ꯍꯥꯏꯌꯨ ꯍꯥꯏ? ꯍꯥ? ꯀꯅꯥꯅ ꯇꯝꯕꯤꯒꯦꯕ?" "ꯑꯩꯗꯤ ꯑꯁꯦꯡꯕ ꯍꯥꯏꯕꯅꯤ ꯀꯩꯅꯣ꯫" "ꯀꯔꯤ? ꯃꯁꯦ ꯀꯌꯥꯗ ꯉꯝꯂꯤꯕꯅꯣꯅꯦ ꯃꯁꯦ? ꯅꯅꯥꯗꯨ ꯂꯩꯊꯠꯀꯦ ꯈꯪꯉꯤꯕ? ꯑꯉꯥꯡꯅ ꯃꯤ ꯁꯤꯕ ꯌꯥꯕ ꯋꯥ ꯉꯥꯡꯕꯒꯤ꯫" ꯑꯁꯤ ꯍꯥꯏꯗꯨꯅ ꯑꯆꯧꯕꯤ ꯃꯈꯨꯠꯇꯨ ꯊꯥꯡꯒꯠꯂꯒ ꯂꯥꯡꯂꯦꯟꯒꯤ ꯃꯅꯥꯗꯨ ꯂꯩꯊꯠꯂꯤ꯫ ꯃꯗꯨꯗꯒꯤ ꯂꯥꯡꯂꯦꯟꯁꯨ ꯅꯥꯗꯨꯅ ꯁꯨꯒꯠꯂꯒ, "ꯑꯌꯣ, ꯑꯩꯈꯣꯏ ꯑꯕꯣꯛꯅ ꯍꯥꯏꯕꯅꯦꯕ, ꯑꯕꯣꯛꯅ ꯉꯁꯥꯏ ꯑꯕꯣꯛ ꯇꯣꯝꯕꯤꯅꯧꯗ ꯍꯥꯏꯕ ꯇꯥꯍꯧꯕꯒꯤ ꯑꯩꯁꯨ ꯍꯥꯏꯕꯅꯦ꯫ ꯏꯁ, ꯀꯌꯥꯗ ꯐꯠꯈꯤꯗ꯭ꯔꯕ ꯑꯍꯜꯅꯣꯕ꯫ ꯃꯁꯨ ꯅꯨꯄꯤꯁꯤꯗ ꯑꯐ ꯅꯨꯡꯉꯥꯏꯗꯤ ꯇꯝꯕꯤꯗ꯭ꯔꯕꯅꯤꯅ ꯐꯠꯇꯕ ꯃꯤꯋꯥ ꯉꯥꯛꯇ ꯍꯥꯟꯅ ꯃꯤꯋꯥ ꯊꯋꯥꯗ ꯇꯝꯕꯤ ꯂꯩꯔ ꯃꯥꯜꯂꯦꯅꯦ꯫" ꯑꯁꯤ ꯍꯥꯏꯔꯒ ꯃꯅꯥ ꯂꯩꯔꯤꯕꯗꯨ ꯊꯥꯗꯣꯛꯂꯒ ꯃꯆꯥꯅꯨꯄꯤꯗꯨ ꯑꯣꯟꯁꯤꯜꯂꯒ, "ꯍꯩ, ꯑꯇꯣꯝꯕꯤ, ꯑꯁꯤꯒꯨꯝꯕ ꯃꯤꯋꯥ ꯊꯋꯥꯏ ꯉꯥꯡꯅꯕ ꯀꯟꯕ ꯃꯆꯥꯁꯤꯡꯁꯤꯒꯅꯦ ꯑꯣꯟꯁꯤꯟꯅꯔꯒ ꯇꯤꯟꯅꯕ ꯍꯧꯅꯗꯦ꯫ ꯂꯥꯎ, ꯂꯥꯎ, ꯌꯨꯝꯗ ꯑꯣꯏꯅ ꯍꯜꯂꯁꯤ꯫ ꯃꯃꯥꯡꯂꯣꯝꯒꯤ ꯅꯆꯦ ꯕꯦꯝꯕꯦꯝ ꯍꯣꯏꯒꯅꯦ ꯑꯣꯏꯅ ꯁꯥꯟꯅꯔꯣ ꯂꯥꯎ꯫" "ꯍꯣꯏ꯫" ꯑꯁꯤ ꯍꯥꯏꯅ ꯆꯟꯕꯤꯗꯨ ꯀꯂꯛ ꯄꯦꯜꯂꯦ ꯍꯥꯏꯕꯒꯨꯝ ꯂꯥꯡꯂꯦꯟꯗ ꯃꯃꯤꯠ ꯐꯥꯛꯆꯤꯜꯂꯝꯂꯒ ꯆꯠꯈꯤꯔꯝꯃꯤ꯫ ꯂꯥꯡꯂꯦꯟꯗꯤ ꯃꯅꯥꯗꯣ ꯀꯟꯅ ꯍꯦꯛ ꯂꯩꯔꯝꯕꯗꯨꯗ ꯉꯁꯥꯏ ꯃꯈꯩ ꯈꯥꯡꯖꯤꯜꯂꯝꯂꯕꯁꯨ, ꯑꯆꯧꯕꯤꯍꯣꯏ ꯆꯠꯈ꯭ꯔꯕꯗ ꯈꯥꯡꯖꯤꯟꯕ ꯉꯝꯗ ꯃꯅꯥꯗꯣ ꯄꯦꯔꯤ ꯄꯦꯔꯤ ꯇꯧꯔꯒ ꯄꯥꯏꯗꯨꯅ, "ꯈꯪꯉꯤꯕ, ꯑꯩꯁꯨ ꯑꯕꯣꯛꯇ ꯇꯝꯂꯨꯒꯦꯕ꯫" ꯊꯣꯏꯕꯤꯅ, ꯅꯣꯏ ꯑꯕꯣꯛꯇ ꯇꯝꯃꯨꯁꯤ ꯂꯥꯛꯑꯣ꯫" ꯑꯁꯤ ꯍꯥꯏꯅ ꯃꯌꯨꯝꯗ ꯃꯕꯣꯛꯇ ꯇꯝꯕꯅꯤ ꯍꯥꯏꯅ ꯆꯠꯈꯤꯔꯝꯃꯤ꯫ ꯃꯁꯨ ꯅꯨꯄꯤꯅ ꯇꯝꯂꯤꯕ ꯄꯥꯎꯗꯨ ꯇꯥꯔꯒ ꯇꯥꯊꯣꯠꯇꯨ ꯃꯥꯅ ꯃꯤꯋꯥ ꯉꯥꯡꯅꯔꯨꯕꯒꯤ ꯃꯁꯨ ꯅꯨꯄꯤꯗꯨ ꯃꯤꯅ ꯐꯨꯔꯛꯄꯅꯦ ꯍꯥꯏꯗꯤ ꯈꯟꯗ, ꯃꯥꯅ ꯑꯣꯏꯅ ꯑꯆꯨꯝꯕ ꯁꯥꯖꯤꯟꯗꯨꯅ ꯁꯥꯎꯅ, "ꯑꯁꯦꯡꯕ ꯑꯆꯨꯝꯕ ꯍꯥꯏꯔꯒꯁꯨ ꯁꯥꯎꯖ ꯁꯥꯔꯗꯅ, ꯀꯩꯁꯨ ꯈꯪꯗꯕ ꯑꯉꯥꯡꯁꯤꯒꯤ ꯃꯅꯥꯒ ꯂꯩꯔꯛꯇꯅ ꯈꯪꯉꯦꯕ꯫" ꯃꯃꯥꯅ ꯉꯥꯡꯂꯤꯕ ꯃꯌꯥꯝꯗꯨ ꯇꯥꯔꯒ ꯆꯥꯟꯗꯕꯤꯗꯨ ꯏꯃꯨꯡꯗꯒꯤ ꯄ꯭ꯔꯞ ꯊꯣꯔꯛꯂꯒ ꯁꯥꯎꯅ, "ꯏꯃꯥ, ꯇꯥꯅꯤꯡꯗꯦꯀꯣ ꯌꯥꯝꯅ꯫ ꯃꯤꯒꯤ ꯏꯃꯨꯡꯗꯨꯒꯤ ꯃꯔꯝꯗ ꯃꯤꯋꯥ ꯉꯥꯡꯅꯈꯩ ꯉꯥꯡꯅꯔꯨꯔꯦ, ꯑꯗꯨꯁꯨ ꯑꯉꯥꯡ ꯃꯃꯥꯡꯗ꯫ ꯑꯗꯨꯒ ꯏꯃꯥꯅ ꯑꯆꯨꯝꯕ ꯁꯥꯖꯤꯟꯗꯅꯒ ꯇꯧꯖ ꯁꯥꯔꯤꯌꯦ꯫ ꯍꯦ, ꯑꯉꯥꯡ ꯑꯐꯥꯎꯕꯤ, ꯅꯪꯁꯨ ꯆꯨꯝꯅ ꯁꯥꯟꯅꯐꯝ ꯊꯣꯛꯄꯗꯨ ꯁꯥꯟꯅꯕ ꯌꯥꯗ꯭ꯔꯕ, ꯍꯥ? ꯀꯩꯒꯤ ꯅꯆꯤꯟ ꯅꯌꯥꯗꯨ ꯌꯥꯎꯔꯤꯅꯣꯕ ꯅꯪ?" "ꯑꯕꯣꯛꯅ ꯍꯥꯏꯕꯗꯨꯗ ꯑꯩꯗꯤ꯫" "ꯍꯦ, ꯇꯥꯅꯤꯡꯗꯦ꯫ ꯅꯕꯣꯛ ꯃꯤꯋꯥ ꯉꯥꯡꯅꯕꯤꯁꯤꯅ ꯃꯤꯋꯥ ꯉꯥꯡꯅꯕ ꯃꯌꯥꯝꯗꯣ ꯅꯀꯣꯛꯇꯨꯗ ꯍꯟꯖꯤꯜꯂꯕꯗꯤ ꯅꯪ ꯌꯥꯝ ꯐꯔꯅꯤ, ꯐꯔꯅꯤꯕ ꯅꯪ꯫" ꯑꯁꯤ ꯍꯥꯏꯅ ꯆꯥꯟꯗꯕꯤꯅ ꯉꯥꯡꯂꯛꯄꯗꯗꯤ ꯂꯥꯡꯂꯦꯟꯒꯤ ꯃꯇꯨꯡꯗ ꯏꯟꯅꯔꯛꯂꯝꯕ ꯑꯉꯥꯡ ꯃꯌꯥꯝꯗꯨꯁꯨ ꯀꯥꯟꯅꯔꯣꯏ ꯈꯪꯅ ꯃꯌꯨꯝ ꯃꯌꯨꯝꯗ ꯍꯟꯅꯈꯤꯔꯝꯃꯤ꯫ ꯇꯥꯊꯣꯠꯁꯨ ꯑꯗꯨ ꯃꯉꯥꯏ ꯄꯩꯊꯣꯛꯂꯒ ꯃꯥꯅ ꯑꯉꯥꯡꯗꯨꯗ ꯑꯔꯥꯟꯕ ꯇꯝꯕꯤꯔꯤꯕꯗꯨ ꯂꯥꯜꯂꯦ ꯍꯥꯏꯗꯤ ꯈꯟꯗ, ꯃꯥꯅ ꯉꯥꯡꯕ ꯁꯛꯄꯗ ꯄꯥꯅꯩ ꯌꯦꯡꯁꯤꯜꯂꯤ ꯍꯥꯏꯅ ꯃꯥꯒꯤ ꯍꯧꯅꯕꯤ ꯄꯣꯝꯊꯣꯛ ꯄꯩꯊꯣꯛꯂꯒ ꯂꯩꯕꯒꯤ ꯍꯩꯅꯕꯤꯗꯨ ꯇꯧꯔꯝꯃꯤ꯫ ꯑꯗꯨꯝꯅ ꯇꯧꯕꯗꯨꯅ ꯆꯥꯟꯗꯕꯤꯁꯨ ꯃꯃꯥꯗ ꯀꯟꯅꯗꯤ ꯉꯥꯡꯂꯝꯗꯦ꯫ ꯑꯗꯨꯝꯅ ꯃꯕꯣꯛꯅ ꯎꯀꯜ ꯑꯣꯏꯗꯨꯅ ꯂꯥꯡꯂꯦꯟꯗꯨ ꯑꯉꯥꯡ ꯃꯇꯤꯛ ꯅꯠꯇꯅ ꯃꯤꯋꯥ ꯉꯥꯡꯅꯕꯒꯤ ꯍꯩꯅꯕꯤ ꯂꯩꯔꯛꯂꯕꯅꯤ꯫ ꯑꯁꯨꯝꯅ ꯃꯇꯝꯅ ꯁꯨꯝ ꯍꯧꯈꯤꯕꯅ ꯂꯥꯡꯂꯦꯟꯗꯨ ꯂꯩꯁꯥ ꯄꯨꯡꯀꯛ ꯐꯥꯔꯛꯄ ꯃꯇꯝꯗꯨꯗꯗꯤ ꯂꯩꯁꯥꯕꯤ ꯃꯆꯥ ꯑꯃ ꯑꯣꯏꯅ ꯀꯦꯅ ꯃꯧꯅ ꯂꯩꯒꯦ ꯍꯥꯏꯗꯤ ꯈꯟꯗ ꯂꯩꯔꯛ ꯂꯩꯀꯥꯏꯗ ꯀꯅꯥꯒꯤꯗ ꯀꯔꯤ ꯃꯤꯋꯥ ꯉꯥꯡꯅꯕ ꯌꯥꯏ ꯍꯥꯏꯅ ꯀꯣꯏꯊꯤ ꯊꯤꯗꯨꯅ ꯆꯠꯄ ꯂꯦꯞꯂꯝꯗꯦ꯫ ꯃꯆꯥꯅꯨꯄꯤꯒꯤ ꯑꯗꯨꯒꯨꯝꯕ ꯇꯧꯗꯨꯗ ꯃꯃꯥ ꯏꯕꯦꯝꯃ ꯃꯦꯝꯆꯥꯅꯁꯨ ꯐꯅ ꯀꯟꯅꯗꯤ ꯇꯧꯒꯅꯨ ꯍꯥꯏꯅ ꯉꯥꯡꯕꯅꯤ꯫ ꯑꯗꯨꯕꯨ ꯀꯅꯥꯝꯇ ꯉꯥꯡꯕ ꯁꯛꯄ ꯇꯥꯗꯕꯤ ꯃꯆꯥꯅꯨꯄꯤꯗꯨꯗꯤ ꯑꯗꯨꯃꯛ ꯃꯤꯋꯥ ꯉꯥꯡꯅꯕ ꯂꯦꯞꯂꯝꯗꯦ꯫ ꯅꯣꯡꯃꯒꯤ ꯅꯨꯃꯤꯠꯇꯁꯨ ꯂꯥꯡꯂꯦꯟꯗꯨ ꯂꯩꯁꯥꯕꯤ ꯃꯆꯥ ꯅꯠꯇꯕꯗꯧꯅ ꯈꯨꯜ ꯂꯩꯀꯥꯏꯗ ꯀꯣꯏꯅ ꯆꯠꯇꯨꯅ ꯃꯤꯋꯥ ꯉꯥꯡꯅꯕ ꯌꯥꯕ ꯉꯥꯡꯅꯔꯨꯔꯒ ꯋꯥꯔꯗꯨꯅ ꯃꯌꯨꯝꯗ ꯍꯟꯖꯤꯜꯂꯛꯂꯝꯃꯤ꯫ ꯃꯇꯝꯗꯨꯗ ꯃꯃꯥ ꯏꯕꯦꯝꯃ ꯃꯦꯝꯆꯥꯅ ꯃꯆꯥꯅꯨꯄꯤꯅ ꯏꯁꯨꯛ ꯁꯨꯛꯊꯅ ꯍꯟꯖꯤꯜꯂꯛꯄꯗꯨꯗ ꯀꯟꯅꯗꯤ ꯅꯠꯇꯕꯤꯗ, "ꯃꯤꯋꯥ ꯉꯥꯡꯅꯕ ꯋꯥꯔꯕ꯭ꯔꯣ ꯏꯆꯥꯅ ꯏꯁꯨꯛ ꯁꯨꯛꯊꯅ ꯍꯟꯖꯤꯜꯂꯛꯂꯤꯕꯁꯤꯕꯣ? ꯏꯃꯥ, ꯋꯥꯅꯒ ꯍꯟꯖꯤꯜꯂꯛꯄꯁꯤꯗ ꯄꯉꯥꯡꯗ ꯉꯥꯡꯁꯤꯜꯂꯛꯀꯅꯨꯀꯣ꯫ ꯏꯆꯥꯅꯨꯄꯤꯁꯦ ꯃꯤꯋꯥ ꯉꯥꯡꯅꯕꯅ ꯋꯥꯔ ꯃꯥꯜꯂꯦꯅꯦ꯫ ꯅꯠꯇꯦ, ꯏꯃꯥꯕꯨ ꯁꯪꯒꯣꯝ ꯂꯣꯜꯂꯛꯎꯔꯣ? ꯍꯥ? ꯊꯛꯄ ꯌꯥꯅꯕ ꯆꯥ ꯅꯨꯡꯒ ꯁꯦꯝꯂꯛꯎꯔꯕ?" "ꯇꯥꯅꯤꯡꯗꯦꯀꯣ, ꯄꯉꯥꯡꯗ ꯉꯥꯡꯒꯅꯨ꯫ ꯃꯤꯅ ꯉꯥꯡꯒꯅꯨ ꯍꯥꯏꯔꯝꯗꯗ ꯁꯨꯝ ꯉꯥꯡꯁꯤꯜꯂꯛꯀꯅꯤꯕ꯫" ꯇꯥꯅꯤꯡꯗꯦ ꯀꯥꯏꯅ ꯍꯥꯏ ꯅꯠꯇꯦ꯫ ꯅꯪꯅ ꯇꯧꯔꯤꯁꯦ ꯀꯩꯅꯣꯕ ꯍꯥ? ꯀꯩꯅꯣꯕ? ꯂꯩꯁꯥꯕꯤ ꯃꯆꯥ ꯅꯪꯅ ꯀꯦꯅ ꯃꯧꯅ ꯂꯩꯗꯧ ꯃꯇꯝꯁꯤꯗ ꯃꯁꯤꯗ ꯅꯪꯅ ꯍꯅꯨꯕꯤ ꯁꯥꯗꯅ ꯃꯤꯋꯥ ꯉꯥꯡꯅꯕ ꯑꯁꯨꯛ ꯄꯥꯝꯂꯤꯕꯁꯤꯕꯨ ꯀꯔꯤꯒꯤꯅꯣꯕ? ꯁꯤꯕꯨ ꯑꯩꯅꯔꯣ? ꯀꯩꯒꯤ ꯅꯣꯏꯗꯤ ꯑꯩꯅ ꯄꯤꯛꯂꯤꯉꯩꯗ ꯑꯩꯕꯨ ꯃꯤꯋꯥ ꯉꯥꯡꯅꯕ ꯇꯝꯕꯤꯔꯤ? ꯑꯗꯨꯅꯗꯤ ꯍꯩꯅꯕꯤ ꯑꯣꯏꯗꯅ ꯑꯗꯨꯝ ꯉꯥꯡꯅꯕ ꯇꯥꯕ꯫ ꯍꯩ, ꯃꯤꯋꯥ ꯉꯥꯡꯅꯕꯗꯨꯗꯤ ꯈꯥꯡꯉꯦꯟꯐꯝꯗ ꯇꯥꯔꯒ ꯂꯩꯔꯤꯕ ꯅꯕꯣꯛ ꯑꯄꯠꯄꯤꯗꯣ ꯑꯗꯨꯅ ꯇꯝꯕꯤꯕ, ꯈꯪꯂꯦꯗꯅ? ꯑꯩꯅ ꯃꯁꯤꯗ ꯊꯣꯛꯀꯅꯤ ꯍꯥꯏꯕ ꯑꯉꯥꯡꯗꯅꯦ ꯃꯤꯋꯥ ꯉꯥꯡꯅꯕ ꯇꯝꯕꯤꯅꯨ, ꯇꯝꯕꯤꯅꯨ ꯍꯥꯏꯕꯅꯦꯕ꯫ ꯍꯅꯨꯕꯤ ꯃꯤꯅꯨꯈꯥꯡ ꯑꯁꯤꯅ ꯇꯥꯕꯤꯗꯕꯅꯦꯕ꯫ ꯍꯧꯖꯤꯛꯇꯤ ꯐꯖꯔꯦꯕ꯫ ꯃꯁꯨ ꯅꯨꯄꯤꯅꯦꯅ ꯇꯧꯔꯤꯁꯤꯅ ꯃꯆꯤꯟ ꯏꯇꯨꯝ ꯍꯦꯛ ꯇꯨꯝꯂꯤꯈꯩ ꯃꯥꯒꯤ ꯈꯨꯐꯝ ꯍꯟꯖꯤꯜꯍꯧꯔꯦꯕ꯫ ꯅꯪꯁꯨꯅꯤ, ꯅꯕꯣꯛ ꯑꯗꯨꯅ ꯇꯝꯕꯤꯔꯝꯃꯦꯗꯅ ꯐꯠꯇꯦ ꯈꯪꯅ ꯐꯥꯎꯕ ꯑꯗꯨꯝ ꯍꯟꯖꯤꯟ ꯍꯟꯖꯤꯟ ꯃꯤꯋꯥ ꯉꯥꯡꯕꯗꯨ ꯄꯥꯝꯃꯦꯕ꯫ ꯅꯪꯅꯦ ꯅꯣꯡꯃꯗꯤ ꯁꯣꯏꯗꯅ ꯃꯤꯋꯥ ꯉꯥꯡꯅꯕ ꯌꯥꯝ ꯄꯥꯝꯕ꯭ꯔꯥ ꯍꯥꯏꯕꯕꯨꯅꯦ, ꯃꯌꯥꯝ ꯆꯪꯗꯅ ꯅꯔꯨꯗꯣ ꯀꯣꯛꯄ ꯁꯣꯏꯗ꯭ꯔꯕꯅꯤꯀꯣ ꯅꯪ꯫ ꯂꯥꯡꯂꯦꯟ ꯃꯥꯗꯤ ꯃꯃꯥ ꯏꯕꯦꯝꯃꯗꯨꯅ ꯉꯥꯡꯂꯤꯕꯗꯨ ꯃꯥꯅ ꯀꯩꯁꯨ ꯍꯥꯏꯗ ꯃꯥꯅ ꯊꯣꯛꯄ ꯑꯃ ꯑꯣꯏꯅ ꯑꯗꯨꯃꯛ ꯈꯨꯝꯗꯣꯔꯛꯂꯝꯃꯤ꯫ ꯐꯅꯗꯨꯝ ꯐꯔꯦ, ꯑꯗꯨꯅ ꯍꯦꯟꯅ ꯂꯨ ꯀꯣꯛꯂꯗꯤ ꯁꯝ ꯁꯦꯟꯅꯕꯒꯤ ꯑꯋꯥꯕꯒ ꯑꯝꯇ ꯂꯩꯔꯔꯣꯏ꯫ ꯐꯖꯔꯅꯤ꯫ ꯑꯗꯨꯗꯒꯤꯗꯤ ꯂꯩꯁꯥꯕꯤ ꯂꯨ ꯀꯣꯛꯄꯤꯗꯅ ꯅꯃꯤꯡꯗꯣ ꯁꯦꯒꯥ ꯀꯥꯏꯅ ꯆꯠꯂꯅꯦꯕ꯫ ꯍꯧꯖꯤꯛ ꯈꯔ ꯆꯠꯂꯤꯕ ꯅꯃꯤꯡꯁꯤꯗꯒꯤꯗꯤ ꯑꯗꯨꯅ ꯍꯦꯟꯗꯣꯛ ꯄꯥꯊꯣꯛꯂꯅꯤ꯫ ꯑꯗꯨ ꯅꯠꯇ꯭ꯔꯣ ꯅꯪꯅ ꯄꯥꯝꯂꯤꯕꯗꯣ, ꯍꯥ? ꯍꯣꯏꯅꯦ, ꯑꯗꯨꯅꯤꯅꯦ ꯑꯩꯅ ꯄꯥꯝꯃꯤꯁꯦ꯫ ꯑꯗꯨꯗꯒꯤꯗꯤ ꯁꯝꯕꯜ ꯈꯥꯔꯤ ꯋꯥꯆꯦꯠꯁꯦ ꯁꯠꯂꯒ ꯀꯟꯕ ꯍꯧꯔꯛꯂꯅꯤ꯫ ꯑꯁ, ꯑꯩꯈꯣꯏ ꯃꯥꯁꯤꯗꯤꯅꯦ, ꯑꯑꯣꯏꯕ ꯍꯥꯏꯕꯁꯨ ꯅꯠꯇꯕ, ꯋꯥꯊꯤ ꯉꯥꯛ ꯉꯥꯡꯕꯁꯦ ꯌꯥꯗꯦꯕ꯫ ꯑꯁꯤ ꯍꯥꯏꯅ ꯂꯥꯡꯂꯦꯟꯗꯨ ꯃꯥꯅ ꯑꯣꯏꯅ ꯁꯥꯎꯖꯤꯜꯂꯝꯂꯒ ꯐꯦꯠ ꯍꯥꯏꯗꯣꯛꯂꯒ ꯏꯃꯨꯡꯗ ꯆꯪꯈꯤꯔꯝꯃꯤ꯫ ꯃꯆꯥꯅꯨꯄꯤꯒꯤ ꯑꯗꯨꯒꯤ ꯃꯑꯣꯡ ꯃꯇꯧꯗꯨꯗ ꯃꯦꯝꯆꯥꯗꯨ ꯎꯄꯥꯏ ꯂꯩꯇ ꯃꯀꯣꯛ ꯍꯥꯏꯗꯨꯅ ꯂꯩꯍꯧꯔꯝꯃꯤ꯫ ꯑꯗꯨꯝꯅ ꯏꯪꯈꯣꯜꯗ ꯃꯅꯥ ꯃꯁꯤꯡ ꯃꯔꯛꯇ ꯍꯧꯔꯤꯕ ꯅꯥꯄꯤꯗꯨ ꯐꯣꯏꯗꯨꯅ ꯂꯩꯔꯤꯉꯩꯗ ꯉꯥꯏꯍꯥꯛ ꯂꯩꯔꯒ ꯃꯄꯨꯔꯣꯏꯕ ꯃꯣꯆꯥꯗꯨ ꯊꯕꯛ ꯆꯠꯊꯣꯛꯂꯨꯔꯒ ꯋꯥꯈꯜ ꯏꯅꯨꯡ ꯅꯨꯡꯉꯥꯏꯇꯅ ꯃꯃꯥꯏꯗꯨ ꯏꯃꯛ ꯃꯛꯁꯤꯟꯅ ꯍꯟꯖꯤꯜꯂꯛꯇꯨꯅ ꯏꯪꯈꯣꯜꯗ ꯅꯥꯄꯤ ꯐꯣꯏꯔꯤꯕ ꯃꯥꯒꯤ ꯅꯨꯄꯤ ꯇꯥꯅꯕ ꯍꯥꯏꯅ ꯌꯥꯝꯅꯗꯤ ꯀꯟꯗꯕꯤ꯫ "ꯍꯩ ꯃꯃꯥ, ꯅꯪꯕꯨ ꯇꯥꯔꯕ꯭ꯔꯣ?" "ꯑꯧ, ꯑꯧ, ꯇꯥꯔꯦ, ꯇꯥꯔꯦ꯫ ꯍꯩꯃꯥ, ꯃꯈꯣꯏ ꯄꯥꯕꯨꯡ ꯍꯟꯕꯤꯔꯛꯂꯦꯗꯅ꯫" "ꯏꯁꯤꯡ ꯈꯤꯇ ꯊꯛꯀꯦꯅꯦ꯫" "ꯅꯆꯥꯅꯨꯄꯤ ꯍꯜꯂꯛꯈ꯭ꯔꯕꯅꯤ, ꯃꯉꯣꯟꯗ ꯑꯣꯏꯅ ꯍꯥꯏ꯫" "ꯍꯩ, ꯏꯆꯥ ꯊꯣꯏꯕꯤ, ꯏꯄꯥ ꯏꯁꯤꯡ ꯈꯤꯇ ꯊꯛꯀꯦꯅꯦꯍꯦ꯫ ꯏꯁꯤꯡ ꯈꯨꯖꯥꯏ ꯑꯝꯇ ꯀꯜꯍꯧꯅꯦ꯫" ꯂꯥꯡꯂꯦꯟꯗꯣ ꯏꯃꯨꯡꯗꯒꯤ ꯈꯣꯟꯖꯦꯜ ꯀꯜꯂꯞꯅ ꯑꯗꯨꯃꯛ ꯈꯨꯝꯂꯛꯂꯝꯃꯤ꯫ "ꯍꯣ, ꯉꯝꯗ꯭ꯔꯦ, ꯏꯃꯥꯗ ꯑꯗꯨꯝ ꯍꯥꯏꯌꯨ꯫" "ꯃꯁꯤꯗꯤꯕ, ꯃꯃꯥ, ꯌꯥꯗꯦꯅꯦ, ꯑꯝꯇ ꯀꯜꯍꯧ ꯂꯥꯎꯅꯦ꯫" ꯑꯣ, ꯍꯣꯏ, ꯍꯣꯏ, ꯃꯁꯤ ꯑꯉꯥꯡꯁꯤꯅ ꯍꯥꯏꯕ ꯏꯁꯤꯡ ꯍꯦꯛ ꯀꯟꯕ ꯐꯥꯎ ꯀꯥꯟꯅꯗꯦꯕ꯫ ꯃꯥ ꯂꯩ ꯍꯥꯏꯕꯒꯤ ꯏꯃꯨꯡꯁꯤꯗ ꯀꯔꯤꯝꯇ ꯍꯦꯛ ꯀꯥꯟꯅꯕ ꯅꯠꯇꯦ꯫ ꯃꯥꯅ ꯀꯥꯟꯅꯔꯤꯕ ꯍꯥꯏꯕꯕꯨ ꯆꯥꯕꯁꯤꯗ ꯑꯣꯏꯔꯝꯅꯤ" ꯍꯥꯏꯅ ꯃꯦꯝꯆꯥꯗꯨ ꯉꯥꯡ ꯉꯥꯡꯗꯅ ꯏꯃꯨꯡꯗ ꯏꯁꯤꯡ ꯀꯟꯕꯅꯤ ꯍꯥꯏꯅ ꯆꯪꯈꯤꯔꯝꯃꯤ꯫ ꯃꯆꯥꯁꯨ ꯃꯥꯡꯒꯣꯜꯗ ꯀꯥꯈꯠꯇꯨꯅ ꯃꯣꯔꯥꯗꯨꯗ ꯐꯝꯂꯒ ꯋꯥꯈꯜ ꯇꯧꯗꯨꯅ ꯑꯗꯨꯃꯛ ꯂꯩꯔꯝꯃꯤ꯫ ꯉꯥꯏꯍꯥꯛ ꯂꯩꯕꯒ ꯃꯦꯝꯆꯥꯗꯨ ꯏꯁꯤꯡ ꯀꯟꯗꯨꯅ ꯊꯣꯔꯛꯂꯝꯃꯤ꯫ ꯑꯗꯨꯕꯨ ꯃꯄꯨꯔꯣꯏꯕꯅ ꯃꯐꯤ ꯃꯔꯣꯜꯒ ꯑꯝꯇ ꯍꯣꯡꯗꯈꯩ ꯋꯥꯈꯜ ꯇꯧꯗꯨꯅ ꯐꯝꯂꯒ ꯂꯩꯔꯝꯕꯗꯨꯗ ꯁꯥꯎꯅꯤꯡꯕꯣꯏ ꯀꯔꯤꯕꯣꯏ, "ꯍꯩꯃꯥ, ꯀꯩꯅꯤꯒꯦ? ꯐꯤꯗꯨꯗꯁꯨ ꯍꯣꯡꯕꯗꯤ ꯌꯥꯕꯅꯤ꯫ ꯐꯤꯒ ꯍꯣꯡꯗꯈꯩ ꯋꯥꯈꯜ ꯇꯧꯔꯤꯕ ꯋꯥꯈꯜꯗꯨꯕꯨ ꯀꯔꯤꯅꯣ? ꯀꯩ ꯋꯥꯈꯜꯅꯣꯕ? ꯀꯌꯥ ꯃꯊꯣꯡ ꯆꯥ ꯋꯥꯈꯜꯗꯤ ꯁꯣꯏꯗꯅ ꯑꯣꯏꯔꯝꯃꯣꯏꯕ꯫" "ꯍꯦꯔꯥ, ꯅꯪꯅ ꯃꯔꯣꯜ ꯑꯃ ꯄꯥꯈꯠ ꯆꯥꯎꯈꯤꯕꯁꯤꯅ꯫" "ꯑꯣ, ꯑꯩꯈꯣꯏꯗꯤ ꯄꯥꯈꯠ ꯆꯥꯎꯕꯤꯅꯤ, ꯄꯥꯈꯠ ꯆꯥꯎꯕꯤ꯫ ꯑꯩꯒꯤ ꯋꯥꯗꯤꯅꯦ, ꯁꯤ ꯈꯪꯅ ꯆꯠꯅꯁꯦ ꯁꯤ ꯂꯩ꯫" "ꯍꯦꯔꯥ, ꯑꯇꯩ ꯅꯠꯇꯦꯗ꯫ ꯑꯩꯅ ꯆꯠꯊꯣꯛ ꯈꯣꯠꯇꯣꯛ ꯇꯣꯏꯅ ꯇꯧꯕꯁꯤ ꯅꯆꯥꯅꯨꯄꯤꯁꯦ ꯃꯤꯅ ꯏꯟꯊꯤ ꯅꯨꯡꯉꯥꯏꯅ ꯍꯥꯏꯅ ꯉꯥꯡꯅꯗꯦ꯫ ꯃꯤꯅ ꯁꯨꯛ ꯅꯨꯡꯁꯤꯗ꯭ꯔꯕꯁꯤꯕꯨ ꯀꯔꯤꯒꯤꯅꯣ ꯍꯥꯏꯅ ꯈꯜꯂꯤꯕꯅꯤꯅꯦ ꯑꯩꯅ꯫" "ꯑꯗꯨꯒꯤ ꯑꯣꯏꯔꯦ꯫ ꯑꯁ, ꯑꯩꯗꯤ ꯀꯔꯤ ꯀꯔꯤ ꯑꯣꯏꯔꯕꯣꯏ ꯈꯜꯂꯨꯔꯦ꯫ ꯑꯗꯨꯒꯤ ꯑꯣꯏꯔꯦ, ꯃꯈꯣꯏ ꯄꯥꯕꯨꯡꯅ ꯃꯁꯤꯗꯩꯁꯤꯗ ꯊꯕꯛ ꯍꯜꯂꯛꯂꯒ ꯅꯥꯄꯤ ꯅꯔꯣꯜꯒ ꯑꯃꯠꯇ ꯍꯣꯡꯗꯈꯩ ꯋꯥꯈꯜ ꯇꯧꯔꯝꯂꯤꯕꯁꯦ꯫" "ꯍꯣꯏꯅꯦ, ꯑꯗꯨꯒꯤꯅꯤꯅꯦ꯫ ꯃꯤꯅ ꯏꯆꯥꯗ ꯑꯊꯤꯕ ꯋꯥ ꯍꯥꯏꯔꯒꯕꯨ ꯀꯔꯝꯕ ꯃꯄꯥꯅ ꯈꯥꯡꯅ ꯂꯩꯕ ꯉꯝꯗꯣꯔꯤꯒꯦ?" "ꯀꯔꯤꯝꯇ ꯅꯨꯡꯉꯥꯏꯇꯕ ꯇꯧꯕꯤꯔꯨꯅꯨ꯫" "ꯀꯔꯤꯒꯤ ꯇꯧꯔꯣꯏꯗꯣꯔꯤꯕꯅꯣ, ꯍꯥ? ꯃꯤꯅ ꯏꯆꯥꯗ ꯇꯥꯊꯤ ꯇꯥꯊꯤ ꯋꯥ ꯍꯥꯏꯔꯒ ꯅꯪꯅ ꯑꯗꯨꯝ ꯅꯣꯛꯅꯤꯡꯂꯤꯕꯗꯨꯅ ꯀꯔꯤꯒꯤꯅꯣ?" ꯃꯦꯝꯆꯥ ꯃꯄꯨꯔꯣꯏꯕꯅ ꯐꯤꯡꯒꯠꯂꯛꯄꯗꯨꯗ ꯅꯣꯛꯄꯗꯨ ꯇꯞꯊꯔꯛꯂꯒ ꯏꯇꯞ ꯇꯞꯅ ꯏꯁꯤꯡ ꯈꯨꯖꯥꯏꯗꯨ ꯑꯣꯏꯅ ꯄꯤꯁꯤꯜꯂꯤ, ꯑꯗꯨꯒ ꯇꯞꯅ ꯋꯥ ꯃꯈꯥ ꯇꯥꯔꯛꯂꯝꯃꯤ꯫ "ꯁꯦ, ꯁꯤ ꯑꯝꯇ ꯊꯛꯆꯤꯜꯂꯨꯁꯦ꯫ ꯃꯤꯅ ꯉꯥꯡꯅꯔꯤꯕꯗꯣ ꯑꯆꯨꯝꯕꯅꯤ꯫ ꯅꯆꯥꯅꯨꯄꯤꯁꯤ ꯍꯅꯨꯕꯤ ꯃꯔꯥꯏꯕ ꯍꯦꯜꯂꯕꯅꯤ꯫ ꯃꯁꯤꯗ ꯃꯥꯅ ꯃꯤꯋꯥ ꯉꯥꯡꯅꯕ ꯄꯥꯝꯕꯁꯤꯗꯤ ꯀꯩꯗ ꯍꯥꯏꯅꯤ? ꯑꯗꯨ ꯑꯣꯏꯔꯁꯨ ꯏꯆꯥꯅꯨꯄꯤꯅ ꯍꯥꯏꯔꯤꯗꯨꯗꯤ ꯑꯆꯨꯝꯕ ꯉꯥꯛꯇ ꯑꯣꯏꯔꯝꯒꯅꯤ꯫ ꯃꯁꯤꯗ ꯃꯣꯏꯅ ꯃꯣꯏ ꯃꯣꯏꯒꯤ ꯑꯁꯣꯏꯕ ꯍꯥꯏꯕꯗꯨꯗ ꯁꯥꯎꯅꯤꯡꯂꯤꯕ ꯑꯣꯏꯔꯝꯒꯅꯤ꯫ ꯃꯥꯏꯗ ꯑꯩꯗꯤ ꯃꯁꯤꯁꯨ ꯌꯥꯎꯅ ꯂꯥꯏ ꯑꯃ ꯌꯥꯎꯔꯤꯅꯦ꯫ ꯃꯆꯥꯅꯨꯄꯤ ꯃꯤꯋꯥ ꯉꯥꯡꯅꯕꯤꯁꯦ ꯆꯩꯒꯗ꯭ꯔꯥ ꯍꯥꯏꯔꯒ ꯃꯥꯅ ꯑꯣꯏꯅ ꯃꯊꯣꯏ ꯍꯥꯞꯄꯤꯅꯦ꯫ ꯃꯊꯣꯏ ꯍꯥꯞꯄꯒꯤ ꯋꯥ ꯅꯠꯇꯦꯅꯦ꯫ ꯏꯆꯥꯅꯤ, ꯃꯄꯥ ꯑꯩꯅ ꯃꯥꯒꯤ ꯃꯒꯨꯟ ꯈꯪꯕꯒꯤꯅꯤꯅꯦ ꯍꯥꯏꯔꯤꯁꯦ꯫ ꯑꯁ, ꯇꯥꯖꯅꯤꯡꯗ꯭ꯔꯦꯗ꯫ ꯅꯆꯥꯅꯨꯄꯤꯁꯦ ꯅꯃꯥ ꯏꯕꯦꯝꯃ ꯃꯤꯋꯥ ꯉꯥꯡꯅꯕꯤꯗꯣ ꯂꯧꯗꯅ ꯃꯁꯤꯗ ꯃꯥꯅ ꯃꯤꯋꯥ ꯉꯥꯡꯅꯗꯕ ꯈꯨꯜ ꯂꯩꯀꯥꯏꯁꯤꯗꯅꯦ ꯏꯃꯨꯡ ꯑꯝꯇ ꯂꯩꯇ꯭ꯔꯕꯅꯤ꯫ ꯑꯗꯨꯁꯨꯅꯦ ꯆꯨꯝꯅ ꯆꯨꯝꯅ ꯅꯠꯇꯦ꯫ ꯃꯥꯅ ꯃꯁꯤꯗ ꯃꯤꯒꯤ ꯈꯖꯤꯛꯇꯪ ꯑꯁꯣꯏꯕꯒ ꯇꯧꯕꯁꯦ ꯃꯆꯨ ꯊꯥꯛ ꯊꯥꯛꯇꯅꯅꯦ ꯃꯥꯅ ꯃꯤꯗ ꯇꯝꯂꯒ ꯋꯥꯔꯤ ꯁꯥꯔꯤꯕꯁꯦ꯫ ꯃꯣꯆꯥ ꯃꯆꯥ ꯀꯧꯕꯅꯤꯅ ꯃꯥꯒꯤ ꯅꯨꯄꯤꯅ ꯍꯥꯏꯔꯤ ꯉꯥꯡꯂꯤ ꯃꯌꯥꯝꯗꯨ ꯃꯁꯥꯗ ꯊꯥꯖꯧ ꯍꯥꯏꯕ ꯍꯦꯛ ꯁꯨꯡꯌꯥ ꯌꯥꯔꯝꯗꯦ꯫ ꯑꯗꯨꯅ ꯊꯥꯖꯕ ꯑꯃ ꯏꯉꯝ ꯉꯝꯗꯅ, "ꯃꯃꯥ, ꯅꯪꯅ ꯍꯥꯏꯔꯤꯕꯗꯨ ꯑꯩꯒꯤ ꯋꯥꯈꯜꯁꯤꯅ ꯊꯥꯖꯧ ꯍꯥꯏꯕ ꯁꯨꯡꯌꯥ ꯌꯥꯗꯦꯗ꯫ ꯏꯆꯥ ꯂꯩꯁꯥꯕꯤ ꯃꯆꯥ ꯑꯁꯤꯅꯕꯨ ꯌꯨꯝꯊꯣꯡ ꯁꯨꯅ ꯆꯠꯂꯒ ꯃꯤꯋꯥ ꯉꯥꯡꯅꯕ ꯉꯝꯗꯧ ꯅꯠꯇꯦꯗ꯫ ꯅꯪꯒꯤꯗꯨ ꯅꯆꯥꯅꯨꯄꯤꯁꯤꯕꯨ ꯂꯝ ꯈꯔ ꯍꯦꯜꯂꯤ ꯍꯥꯏꯗꯨꯅ ꯄꯪꯍꯥꯏ ꯍꯥꯏꯖꯤꯟꯕ ꯃꯥꯟꯕ ꯑꯃ ꯌꯥꯎꯔꯤꯗ꯫" ꯃꯦꯝꯆꯥ ꯃꯄꯨꯔꯣꯏꯕꯅ ꯃꯥꯒꯤ ꯋꯥꯗꯨ ꯊꯥꯖꯗ ꯃꯆꯥꯅꯨꯄꯤꯕꯨ ꯑꯣꯏꯅ ꯀꯟꯈꯠꯂꯛꯄꯗꯨꯗ ꯇꯧꯐꯝ ꯈꯪꯗ ꯁꯣꯔꯗꯨ ꯑꯃꯨꯛꯇꯪ ꯁꯥꯡꯅ ꯍꯣꯟꯗꯣꯛꯂꯒ, "ꯍꯥ, ꯍꯣ, ꯐꯔꯦ, ꯐꯔꯦ꯫ ꯃꯈꯣꯏ ꯃꯄꯥꯅꯅꯦ ꯑꯩꯅ ꯍꯥꯏꯕ ꯋꯥꯁꯦ ꯊꯥꯖꯕꯤꯗ꯭ꯔꯕ ꯅꯠꯇ꯭ꯔꯣ? ꯍꯌꯦꯡ ꯇꯨꯡꯗ ꯋꯥꯊꯣꯛ ꯂꯥꯟꯊꯣꯛ ꯊꯣꯛꯂꯕ ꯃꯇꯝꯗꯗꯤ ꯑꯩꯕꯨ ꯌꯥꯎꯍꯟꯕꯤꯔꯛꯀꯅꯨꯀꯣ꯫" "ꯌꯥꯎꯍꯜꯂꯣꯏ, ꯌꯥꯎꯍꯜꯂꯣꯏ꯫ ꯀꯔꯤꯒꯤ ꯑꯩꯅ ꯄꯣꯛꯄ ꯏꯆꯥꯅꯕꯨ ꯋꯥꯊꯣꯛ ꯂꯥꯟꯊꯣꯛ ꯊꯣꯛꯄ ꯍꯧꯅꯕ꯭ꯔꯣ? ꯋꯥꯊꯣꯛ ꯂꯥꯟꯊꯣꯛ ꯊꯣꯛꯇꯅꯕ ꯍꯩꯅ ꯁꯤꯡꯅ ꯆꯠꯂꯨ ꯍꯥꯏꯗꯅ ꯃꯄꯥ ꯑꯩꯅ ꯆꯦꯛꯁꯤꯟꯅ ꯁꯤꯟꯅꯔꯤꯕ ꯏꯆꯥꯅꯤ꯫" "ꯄꯦꯟꯖꯗ꯭ꯔꯥ? ꯃꯄꯥꯃꯛꯅꯦꯅ ꯇꯧꯔꯤꯁꯤꯒ, ꯃꯆꯥꯁꯤꯅ ꯆꯠꯂꯤꯕ ꯁꯥꯖꯠ ꯂꯤꯆꯠ ꯑꯁꯤꯒ꯫ ꯃꯥꯅꯗꯤ ꯃꯆꯥꯁꯤꯡꯁꯤꯅ ꯇꯧꯔꯤꯕꯁꯦ ꯑꯃꯠꯇ ꯎꯗ꯭ꯔꯕꯅꯤꯅ꯫ ꯋꯥꯖꯥꯎꯒꯁꯨ ꯉꯥꯡꯖ ꯁꯥꯔꯤꯌꯦ꯫ ꯍꯥꯏꯌꯣ, ꯅꯣꯛꯄꯨ ꯅꯣꯛꯆꯅꯤꯡꯗ꯭ꯔꯥ?" "ꯍꯩ, ꯇꯥꯅꯤꯡꯗꯦ ꯑꯗꯨ ꯌꯧꯔꯛꯂꯕꯗꯤ꯫ ꯏꯆꯥꯁꯤꯡꯁꯦ ꯅꯪꯒꯤ ꯅꯆꯥ ꯅꯠꯇ꯭ꯔꯣ? ꯃꯣꯏꯅ ꯁꯣꯏꯕ ꯑꯃ ꯇꯧꯔꯛꯄꯗ ꯑꯁꯤ ꯐꯠꯇꯦ, ꯑꯗꯨ ꯇꯧꯅꯨ ꯍꯥꯏꯗꯅ ꯍꯥꯏꯕ ꯌꯥꯗꯕ꯭ꯔꯥ ꯍꯥꯏꯕꯅꯤ?" "ꯅꯆꯥꯁꯤꯡꯁꯤꯗꯤꯅꯦ, ꯑꯩꯅ ꯉꯥꯡꯕꯒ ꯃꯅꯥ ꯃꯊꯨꯟꯗ ꯑꯝꯇ ꯍꯥꯞꯄꯤꯕ ꯅꯠꯇꯦ꯫ ꯅꯇꯤꯛ ꯂꯩꯔꯒꯅ ꯃꯈꯣꯏ ꯃꯄꯥꯅ ꯑꯗꯨꯃꯛ ꯋꯥꯔꯛꯄꯤꯌꯣ꯫ ꯑꯩꯗꯤꯅꯦ, ꯏꯪꯈꯣꯜꯒꯤ ꯅꯥꯄꯤ ꯃꯌꯥꯝꯁꯦ ꯑꯃꯨꯛꯇ ꯃꯟꯊꯣꯛꯆꯔꯨꯈꯤꯒꯦ꯫ ꯑꯁꯤ ꯐꯥꯎꯕ ꯃꯇꯦꯡ ꯄꯥꯡꯕꯤꯅꯕ ꯀꯅꯥꯁꯨ ꯂꯩꯕ ꯅꯠꯇꯦ꯫" ꯍꯥꯏꯅ ꯃꯦꯝꯆꯥꯗꯨ ꯃꯥꯅ ꯊꯣꯛꯄ ꯑꯃ ꯉꯥꯡꯂꯒ ꯏꯪꯈꯣꯜꯂꯣꯝꯗ ꯆꯪꯈꯤꯔꯝꯃꯤ꯫ ꯃꯣꯆꯥꯗꯤ ꯃꯥꯒꯤ ꯅꯨꯄꯤꯅ ꯍꯥꯏꯔꯤꯕꯗꯨ ꯀꯣꯠ ꯅꯧꯗꯨꯅ ꯍꯥꯏꯔꯤꯕꯅꯤ ꯈꯟꯅ ꯃꯈꯨꯠ ꯍꯥꯏꯐꯦꯠ ꯊꯤꯟꯗꯨꯅ, "ꯃꯁꯤꯒꯤ ꯀꯣꯠ ꯅꯧꯔꯒ ꯉꯥꯡꯕꯁꯦ ꯁꯨꯛꯇꯣꯛ ꯇꯣꯛꯇꯦꯕ꯫ ꯃꯁꯤꯗꯕꯨ ꯀꯅꯥꯒꯤ ꯃꯆꯥ ꯑꯣꯏꯔꯕꯁꯨ ꯍꯥꯏꯕ ꯑꯃꯠꯇ ꯏꯟꯗꯕ ꯇꯥꯕꯅꯤ꯫" ꯍꯥꯏꯔꯒ ꯃꯣꯆꯥꯁꯨ ꯇꯞꯅ ꯃꯆꯤꯟꯗ ꯃꯨꯔꯨꯝ ꯃꯨꯔꯨꯝ ꯁꯣꯟꯗꯨꯅ ꯏꯃꯨꯡꯗ ꯆꯪꯈꯤꯔꯝꯃꯤ꯫ ꯏꯃꯨꯡꯗꯅ ꯉꯁꯥꯏꯗꯒꯤ ꯃꯃꯥꯒ ꯃꯄꯥꯒꯅ ꯉꯥꯡꯅꯔꯤꯕꯗꯨ ꯂꯥꯡꯂꯦꯟ ꯂꯣꯏꯅ ꯇꯥꯔꯤꯕꯅꯤ꯫ ꯑꯗꯨꯕꯨ ꯃꯄꯥꯅ ꯃꯥꯕꯨ ꯀꯟꯈꯠꯂꯒ ꯉꯥꯡꯕꯗꯨꯅ ꯃꯥ ꯇꯨꯃꯤꯟ ꯂꯩꯁꯤꯜꯂꯤꯕꯅꯤ꯫ ꯑꯗꯨꯕꯨ ꯋꯥꯈꯜꯗꯗꯤ ꯑꯁꯨꯝꯅ ꯈꯜꯂꯤꯕꯅꯤ, "ꯑꯩꯈꯣꯏ ꯄꯥꯕꯨꯡꯁꯦ ꯐꯗꯤ ꯑꯣꯟꯊꯣꯛꯅ ꯐꯕꯖꯥꯠꯅꯤ꯫ ꯑꯗꯣ ꯇꯧ ꯉꯝꯕꯤ ꯀꯅꯥ ꯀꯅꯥ ꯑꯣꯏꯔꯖꯥꯠꯅꯣ ꯑꯩꯒꯤ ꯃꯔꯝꯗ ꯃꯤꯋꯥ ꯉꯥꯡꯅꯩ ꯍꯥꯏꯔꯤꯕꯗꯣ? ꯑꯩ ꯇꯅꯕꯨ ꯉꯥꯡꯅꯕꯅ ꯉꯥꯡꯅꯕꯅꯤ꯫ ꯑꯩꯒꯤ ꯃꯔꯝꯗ ꯃꯤꯋꯥ ꯑꯃ ꯍꯦꯛ ꯉꯥꯡꯉꯛꯄꯗ ꯑꯩꯅ ꯇꯥꯔꯕꯗꯤ, ꯃꯈꯖꯥꯏꯗ ꯑꯣꯟ ꯑꯣꯟꯅ ꯍꯦꯛꯇ ꯊꯥꯒꯗꯕꯅꯤ ꯑꯩꯗꯤ꯫" ꯑꯉꯛꯄꯅꯤ ꯃꯥꯅ ꯈꯜꯂꯤꯕ ꯋꯥꯈꯜꯁꯤꯁꯨ꯫ ꯃꯥꯅ ꯃꯤꯒꯤ ꯃꯔꯝꯗ ꯉꯥꯡꯕꯗꯤ ꯀꯥꯏꯗꯕ, ꯃꯤꯅ ꯃꯥꯒꯤ ꯃꯔꯝꯗ ꯉꯥꯡꯅꯕꯗꯤ ꯌꯥꯔꯣꯏ ꯁꯤꯅꯤ꯫ ꯑꯁꯨꯝꯅ ꯃꯤꯋꯥ ꯉꯥꯡꯅꯕꯒꯤ ꯍꯩꯅꯕꯤ ꯂꯩꯕ ꯃꯥꯗꯤ ꯅꯨꯡꯇꯤ ꯅꯨꯃꯤꯠ ꯈꯨꯗꯤꯡꯒꯤ ꯃꯤꯋꯥ ꯉꯥꯡꯅꯔꯒ ꯅꯨꯡꯉꯥꯏꯖꯕ ꯑꯣꯏꯅ ꯇꯧꯔꯤ꯫ ꯑꯗꯨꯝꯅ ꯅꯨꯃꯤꯠ ꯅꯤꯅꯤ ꯍꯨꯝꯅꯤ ꯍꯧꯈ꯭ꯔꯕ ꯇꯨꯡꯗ ꯃꯅꯦ ꯏꯕꯦꯝꯃ ꯖꯥꯟꯗꯕꯤꯗꯨ ꯃꯃꯥ ꯃꯁꯥ ꯉꯝꯗꯕꯗꯨꯒꯤ ꯁꯦꯕꯥ ꯁꯦꯕꯤ ꯇꯧꯕꯅꯤ ꯍꯥꯏꯅ ꯂꯥꯛꯂꯝꯃꯤ꯫ ꯃꯍꯥꯛ ꯍꯦꯛ ꯂꯥꯛꯄꯗꯒꯤ ꯐꯅ ꯀꯨꯏꯅ ꯂꯩꯕꯗꯨ ꯃꯃꯧ ꯅꯨꯄꯤ ꯑꯍꯜ ꯂꯥꯡꯂꯦꯟꯗꯨ ꯁꯨꯡꯎ ꯎꯗꯕꯗꯨꯗ ꯉꯛꯅ ꯃꯅꯝꯃꯗ ꯑꯣꯟꯁꯤꯜꯂꯒ, "ꯏꯅꯝꯃ, ꯑꯩꯈꯣꯏ ꯂꯥꯡꯂꯦꯟꯗꯨꯕꯨ ꯀꯥꯏ ꯆꯠꯈ꯭ꯔꯒꯦ? ꯑꯩꯅ ꯉꯁꯥꯏꯗꯒꯤ ꯁꯨꯛ ꯀꯨꯏꯅ ꯂꯩꯕꯁꯦ ꯍꯥꯏꯐꯦꯠ ꯐꯥꯎ ꯎꯗꯦꯃꯤ꯫" "ꯕꯦꯝꯃ, ꯏꯅꯝꯃ ꯀꯔꯤ ꯍꯥꯏꯗꯣꯏꯅꯣ ꯈꯪꯗ꯭ꯔꯦ꯫ ꯊꯥꯏꯅ ꯏꯃꯥꯅ ꯇꯧꯔꯝꯕꯗꯣ ꯃꯉꯣꯟꯗ ꯑꯃꯨꯛ ꯆꯞ ꯆꯥꯅ ꯍꯟꯖꯤꯜꯂꯦ꯫ ꯂꯩꯀꯥꯏꯗ ꯃꯤꯋꯥ ꯉꯥꯡꯅꯕ ꯆꯠꯂꯝꯃꯅꯤ꯫ ꯀꯩꯅꯣ ꯍꯥꯏꯁꯤꯕꯣ? ꯍꯧꯖꯤꯛ ꯐꯥꯎꯕ ꯃꯥꯕꯨ ꯃꯤꯋꯥ ꯉꯥꯡꯅꯕꯗꯣ ꯇꯣꯛꯇ꯭ꯔꯤꯕ꯭ꯔꯣ? ꯀꯥꯏꯗꯒꯤꯅꯣꯗ, ꯍꯧꯖꯤꯛꯅꯕꯨ ꯍꯦꯟꯅ ꯍꯦꯟꯖꯤꯜꯂꯤꯕꯅꯦ꯫ ꯆꯥꯒꯅꯤ ꯊꯛꯀꯅꯤꯒ ꯑꯃꯠꯇ ꯈꯪꯕ ꯅꯠꯇꯦ꯫ ꯃꯥꯒꯤ ꯃꯁꯥꯁꯤꯗ ꯑꯃꯠꯇ ꯆꯪꯗ꯭ꯔꯕꯅꯦꯃꯤ꯫ ꯃꯥꯅ ꯍꯧꯖꯤꯛ ꯈꯜꯂꯤꯕꯁꯦ ꯀꯅꯥꯒꯤ ꯀꯔꯤ ꯃꯤꯋꯥ ꯉꯥꯡꯅꯕ ꯌꯥꯕ ꯂꯩ ꯑꯁꯤꯇꯅꯤ꯫" ꯖꯥꯟꯗꯕꯤ ꯃꯅꯝꯃꯒꯤ ꯋꯥꯗꯨ ꯇꯥꯕꯗ ꯃꯃꯥꯗ ꯑꯣꯟꯁꯤꯜꯂꯒ ꯉꯥꯡꯅꯤꯡꯕꯅꯗꯤ ꯂꯣꯏꯔꯕꯅꯤ꯫ ꯑꯗꯨꯕꯨ ꯅꯥꯗꯨꯅ ꯂꯩꯔꯤꯕ ꯑꯁꯣꯟꯕꯤ ꯃꯃꯥꯗꯨꯅ ꯉꯥꯡꯁꯤꯜꯂꯨꯔꯕꯗꯤ ꯁꯣꯏꯗꯅ ꯃꯄꯨꯛꯅꯤꯡ ꯅꯨꯡꯁꯤꯈꯤꯅꯤ ꯈꯟꯅ ꯃꯃꯥꯗ ꯉꯥꯡꯕꯗꯤ ꯉꯥꯡꯂꯝꯗꯦ꯫ ꯑꯗꯨꯃꯛꯄꯨ ꯇꯞꯊꯔꯒ, "ꯑꯗꯨꯝꯅ ꯂꯩꯁꯥꯕꯤ ꯃꯆꯥ ꯃꯥꯅ ꯇꯧꯕꯗꯣ ꯑꯐꯕ ꯑꯣꯏꯔꯣꯏꯀꯣ ꯏꯅꯝꯃ?" "ꯕꯦꯝꯃ, ꯑꯩꯁꯨ ꯍꯥꯏꯔꯤꯕꯅꯤ꯫ ꯑꯗ ꯅꯕꯨꯡ ꯐꯥꯎꯕ ꯌꯥꯎꯅ ꯍꯦꯛ ꯀꯟꯈꯠꯂꯤ꯫ ꯌꯨꯝꯁꯤꯗ ꯅꯅꯝꯃꯒꯤ ꯋꯥ ꯇꯥꯕꯤꯕ ꯀꯅꯥꯁꯨ ꯂꯩꯕ ꯅꯠꯇꯦꯗꯣ꯫ ꯑꯗꯨꯅ ꯀꯔꯤ ꯍꯥꯏꯒꯗꯕꯅꯣ ꯈꯪꯗ꯭ꯔꯦ꯫ ꯅꯪꯅ ꯂꯥꯛꯂꯤꯉꯩꯁꯤꯗ ꯅꯃꯧ ꯅꯨꯄꯤꯁꯦ ꯈꯔ ꯉꯥꯡꯁꯛ ꯇꯧꯔꯝꯃꯨ꯫" "ꯍꯣꯏ, ꯍꯣꯏ, ꯑꯩꯅ ꯍꯥꯏꯕ ꯌꯥꯕꯁꯨ ꯍꯥꯏꯔꯝꯒꯦ꯫" ꯖꯥꯟꯗꯕꯤ ꯃꯆꯤꯟꯅ ꯑꯗꯨꯝꯅ ꯍꯥꯏꯖꯔꯕꯁꯨ ꯋꯥꯈꯜꯗꯗꯤ ꯃꯃꯥ ꯃꯄꯥ ꯐꯥꯎꯕꯅ ꯍꯥꯏꯕ ꯂꯧꯗꯕꯁꯤꯗ ꯑꯩꯅ ꯍꯥꯏꯔꯒꯕꯨ ꯂꯧꯒꯗ꯭ꯔꯅꯦ? ꯑꯗꯨꯕꯨ ꯍꯥꯏꯗꯕꯗꯤ ꯌꯥꯗꯕꯅꯤꯅ ꯋꯥ ꯑꯣꯏꯅꯗꯤ ꯈꯔꯗꯤ ꯍꯥꯏꯔꯝꯕ ꯇꯥꯕꯅꯤ꯫ ꯑꯁꯤ ꯈꯟꯅ ꯖꯥꯟꯗꯕꯤ ꯃꯃꯧ ꯅꯨꯄꯤ ꯂꯥꯡꯂꯦꯟꯅ ꯍꯟꯖꯤꯜꯂꯛꯄ ꯉꯥꯏꯗꯨꯅ ꯂꯩꯔꯝꯃꯤ꯫ ꯉꯥꯏꯍꯥꯛ ꯂꯩꯔꯕ ꯇꯨꯡꯗ ꯂꯥꯡꯂꯦꯟꯗꯨ ꯋꯥꯈꯜ ꯅꯨꯡꯉꯥꯏꯅ ꯏꯁꯩꯒ ꯉꯪꯂꯗꯅ ꯍꯟꯖꯤꯜꯂꯛꯂꯝꯃꯤ꯫ ꯃꯇꯝꯗꯨꯗ ꯃꯅꯦ ꯎꯕꯗ ꯏꯁꯩ ꯉꯪꯂꯝꯕꯗꯨ ꯆꯞ ꯂꯦꯞꯂꯒ ꯅꯣꯛꯁꯤꯟꯅꯗꯨꯅ, "ꯑꯦ, ꯏꯅꯦ, ꯂꯥꯛꯑꯝꯃꯤꯔꯣ?" "ꯍꯣꯏꯅꯦ, ꯑꯗꯨ ꯅꯪꯕꯨ ꯀꯥꯏ ꯀꯥꯏ ꯆꯠꯂꯨꯔꯤꯕꯅꯣ?" "ꯀꯩꯁꯨ ꯆꯠꯇꯦꯗ꯫ ꯑꯗꯣ ꯑꯕꯣꯛꯁꯦ ꯏꯅꯦ ꯂꯥꯛꯇ꯭ꯔꯦꯅ ꯍꯪꯕꯗ ꯂꯣꯏꯔꯕꯅꯤ꯫" "ꯑꯍꯜ ꯑꯣꯏꯁꯤꯜꯂꯛꯄꯁꯤꯗ ꯎꯅꯤꯡ ꯇꯧꯔꯤꯖꯥꯠꯅꯤ꯫ ꯑꯗꯣ ꯅꯪꯕꯨ ꯁꯤꯗ ꯉꯥꯏꯍꯥꯛ ꯐꯝꯂꯨ ꯂꯥꯎꯅꯦ, ꯏꯅꯦ ꯋꯥ ꯈꯔ ꯍꯥꯏꯒꯦ꯫" ꯋꯥꯗꯨ ꯇꯥꯕꯗ ꯂꯥꯡꯂꯦꯟ ꯋꯥꯈꯜꯗ, "ꯑꯁ, ꯁꯤꯅ ꯑꯃꯨꯛ ꯀꯩ ꯍꯥꯏꯔꯛꯇꯣꯏꯖꯥꯠꯅꯣꯅꯦ?" ꯑꯁꯤ ꯈꯟꯅ ꯇꯟꯗꯦ ꯃꯥꯟꯗꯦ ꯇꯧꯗꯨꯅ ꯂꯥꯡꯂꯦꯟꯗꯨ ꯃꯅꯦꯒꯤ ꯃꯅꯥꯛꯇ ꯆꯪꯁꯤꯟꯗꯨꯅ ꯐꯝꯂꯝꯃꯤ꯫ ꯖꯥꯟꯗꯕꯤꯁꯨ ꯇꯞꯅ ꯃꯃꯧꯒꯤ ꯃꯁꯝꯒꯗꯨ ꯅꯥꯟꯕꯤꯔꯝꯃꯤ꯫ ꯋꯥꯗꯨ ꯐꯠ ꯂꯥꯎꯅ ꯍꯥꯏꯔꯝꯗꯦ, ꯑꯗꯨꯕꯨ ꯃꯄꯨꯛꯅꯤꯡ ꯑꯗꯨꯗꯤ ꯇꯅꯤꯛ ꯇꯅꯤꯛꯂꯤꯕꯅꯤ꯫ ꯅꯤꯉꯣꯜ ꯑꯣꯏꯔꯕꯅꯤꯅ ꯋꯥ ꯑꯀꯟꯕ ꯍꯥꯏꯔꯨꯔꯒ ꯑꯃꯨꯛ ꯃꯥꯕꯨ ꯆꯪꯍꯟꯅꯤꯡꯗ꯭ꯔꯕꯗꯤ ꯈꯟꯕꯗ ꯃꯥꯁꯨ ꯃꯄꯨꯛꯅꯤꯡꯗꯨ ꯋꯥꯔꯤꯕꯅꯤ꯫ ꯑꯗꯨꯕꯨ ꯍꯥꯏꯗꯕꯗꯤ ꯌꯥꯗꯕꯅꯤꯅ ꯇꯞꯅ, "ꯂꯥꯡꯂꯦꯟ, ꯏꯅꯝꯃꯅ ꯍꯥꯏꯕꯗ ꯅꯪ ꯂꯩꯀꯥꯏ ꯌꯥꯝꯅ ꯆꯠꯂꯦ ꯍꯥꯏ꯫ ꯃꯗꯨ ꯇꯧꯅꯨ꯫ ꯂꯩꯁꯥꯕꯤꯅ ꯑꯗꯨꯝꯅ ꯇꯧꯕꯗꯣ ꯃꯤꯅ ꯈꯤꯇꯗ ꯅꯪꯕꯨꯅꯦ ꯊꯤꯅ ꯉꯥꯡꯅꯈꯤꯅꯤ꯫" "ꯃꯣꯏꯅ ꯉꯥꯡꯅꯕꯗꯨꯗꯤ ꯃꯋꯥꯒ ꯑꯝꯇ ꯂꯧꯕꯤꯗꯦꯗ꯫" ꯈꯨꯝꯗꯣꯔꯛꯂꯤꯕ ꯄꯥꯎꯈꯨꯝꯗꯨꯗ ꯋꯥ ꯃꯈꯥ ꯇꯥꯕ ꯇꯜꯂꯕꯅꯤ꯫ ꯑꯗꯨꯕꯨ ꯃꯕꯨꯡ ꯑꯃꯗꯤ ꯃꯅꯝꯃꯒꯤ ꯈꯜꯂꯒ ꯖꯥꯟꯗꯕꯤꯗꯨ ꯑꯗꯨꯃꯛ ꯏꯇꯞ ꯇꯞꯅ ꯃꯈꯥ ꯇꯥꯔꯛꯂꯝꯃꯤ꯫ "ꯏꯍꯦ, ꯃꯗꯨ ꯌꯥꯕ ꯅꯠꯇꯦꯅꯦ ꯅꯪꯕꯨ꯫ ꯅꯪꯁꯤ ꯂꯩꯁꯥꯕꯤꯅꯤꯅꯦ꯫ ꯂꯩꯁꯥꯕꯤ ꯍꯥꯏꯁꯤꯗꯤ ꯍꯩ ꯂꯩꯒꯤ ꯃꯇꯝꯅꯤ ꯍꯥꯏꯗꯅ ꯄ꯭ꯔꯃꯥꯟ ꯐꯥꯎꯕ ꯇꯧꯅꯔꯤꯕꯅꯤ꯫ ꯃꯇꯝꯁꯤꯗ ꯅꯪꯕꯨ ꯊꯤꯅ ꯉꯥꯡꯅꯔꯕꯗꯤ ꯅꯨꯄꯥꯒ ꯑꯃꯠꯇ ꯐꯪꯗꯗꯅ ꯅꯪꯕꯨ ꯁꯤꯠꯇꯕꯤ ꯃꯤꯡꯊꯣꯜ ꯐꯪꯕ ꯇꯥꯔꯦꯅꯦ꯫ ꯑꯗꯨ ꯑꯣꯏꯔꯁꯨ ꯀꯩꯁꯨ ꯀꯥꯏꯗꯦꯗ꯫ ꯑꯩꯗꯤ ꯁꯨꯃꯥꯏꯅꯁꯨ ꯌꯨꯝ ꯄꯥꯟꯗꯕꯤ ꯂꯩꯕꯁꯤꯅꯕꯨ ꯍꯦꯟꯅ ꯄꯥꯝꯖꯩꯗ꯫" ꯏꯆꯦ, ꯃꯁꯤꯗꯤꯕ, ꯃꯥꯒꯤ ꯐꯅꯕ ꯍꯥꯏꯔꯒ ꯃꯥꯅ ꯊꯣꯛꯄ ꯑꯃ ꯑꯗꯨꯝ ꯈꯨꯝꯂꯛꯏꯅꯦ꯫ ꯖꯥꯟꯗꯕꯤꯒꯤ ꯋꯥꯗꯨ ꯇꯥꯔꯒ ꯃꯃꯥ ꯏꯕꯦꯝꯃ ꯇꯥꯊꯣꯠꯅ ꯉꯝꯕꯣꯏ ꯉꯝꯗꯕꯣꯏ ꯇꯧꯗꯨꯅ, "ꯃꯥꯒ ꯉꯥꯡꯅꯕ ꯉꯝꯕ ꯀꯅꯥꯝꯇ ꯂꯩꯇ꯭ꯔꯕꯅꯤ꯫ ꯃꯁꯤ ꯄꯨꯝꯕꯁꯦ ꯏꯃꯥꯅ ꯊꯣꯛꯍꯜꯂꯤꯕꯅꯤ꯫ ꯑꯩꯉꯣꯟꯗ ꯑꯃꯨꯛ ꯇꯥꯏꯅꯕꯗꯣ ꯍꯧꯔꯛꯂꯕ꯭ꯔꯥ? ꯇꯥꯏꯅꯗ꯭ꯔꯕꯗꯤ ꯏꯃꯥꯅ ꯅꯁꯨ ꯅꯨꯄꯤꯁꯤꯗ ꯑꯐ ꯅꯨꯡꯉꯥꯏꯗꯤ ꯑꯃꯠꯇ ꯇꯥꯛꯄꯤ ꯇꯝꯕꯤꯗ꯭ꯔꯕꯅꯤꯅ ꯐꯖꯔꯦꯕ꯫ ꯂꯩꯁꯥꯕꯤ ꯃꯤꯋꯥ ꯉꯥꯡꯅꯕꯤꯗꯨ ꯑꯣꯏꯔꯦꯕ꯫" ꯂꯥꯡꯂꯦꯟ, ꯖꯥꯟꯗꯕꯤꯒꯤ ꯋꯥꯗꯨ ꯑꯇꯩ ꯑꯇꯣꯞꯄ ꯑꯃꯅ ꯍꯥꯏꯕ ꯑꯣꯏꯔꯝꯂꯕꯗꯤ ꯉꯁꯥꯏꯅ ꯁꯥꯒ ꯂꯥꯟꯒ ꯇꯥꯟꯅꯔꯗꯕꯅꯤ꯫ ꯑꯗꯨꯕꯨ ꯃꯅꯦ ꯑꯣꯏꯕꯗꯨꯗ ꯃꯥ ꯑꯁꯥꯎꯕꯗꯨ ꯈꯥꯡꯖꯤꯜꯂꯝꯃꯤ꯫ ꯃꯥꯒꯤ ꯁꯛꯐꯝꯗꯨ ꯎꯕꯗ ꯈꯪꯂꯕ ꯃꯕꯣꯛ ꯑꯗꯨꯅ ꯃꯆꯥꯅꯨꯄꯤꯗꯨ ꯑꯣꯏꯅ ꯑꯣꯟꯁꯤꯜꯂꯒ, "ꯌꯥꯔꯦ, ꯌꯥꯔꯦ, ꯃꯈꯥ ꯇꯥꯔꯅꯨ, ꯑꯩ ꯇꯥꯅꯤꯡꯗ꯭ꯔꯦ꯫ ꯑꯩ ꯏꯁꯥꯁꯦ ꯑꯅꯥꯕ ꯍꯧꯒꯦ ꯇꯧ꯫ ꯉꯥꯏꯍꯥꯛꯇ ꯇꯨꯃꯤꯟꯅ ꯂꯩꯌꯨ꯫" ꯂꯥꯡꯂꯦꯟ, ꯃꯕꯣꯛꯅ ꯑꯗꯨꯝꯅ ꯍꯥꯏꯖꯤꯜꯂꯛꯄꯗꯨꯗ ꯃꯇꯥꯡ ꯆꯥꯔꯦ ꯈꯟꯅ, "ꯏꯅꯦ, ꯑꯕꯣꯛꯁꯦ ꯉꯥꯏꯍꯥꯛ ꯄꯣꯊꯥꯖꯔꯁꯅꯨ, ꯑꯩ ꯊꯣꯛꯑꯒꯦ꯫" "ꯉꯥꯏ, ꯃꯁꯤ ꯑꯉꯥꯡꯁꯤꯗꯤꯕ ꯋꯥ ꯍꯥꯏꯕꯒ ꯑꯝꯇ ꯇꯥꯗꯦ꯫ ꯀꯟꯅꯁꯨ ꯉꯥꯡꯁꯤꯟꯕꯤꯔꯨꯔꯅꯨꯅꯦ꯫ ꯃꯃꯥꯅ ꯐꯪꯉꯦ ꯎꯕꯒ ꯉꯥꯡꯗꯧꯒꯤꯗ ꯇꯧꯔꯒ ꯂꯩꯕꯗꯨꯗ ꯃꯥꯁꯨ ꯌꯨꯝꯗ ꯂꯩꯅꯤꯡꯗ꯭ꯔꯕꯅꯤꯅꯦ꯫ ꯀꯟꯈꯠꯂꯨ ꯅꯁꯨ ꯅꯨꯄꯤꯁꯤ꯫ ꯑꯗꯨꯒ ꯃꯔꯥꯏꯅꯅꯦ, ꯁꯨꯃꯥꯏꯅ ꯁꯨꯝ ꯃꯤꯋꯥ ꯉꯥꯡꯅꯅ ꯂꯩꯔꯕꯗꯤ ꯃꯔꯥꯏꯅ ꯃꯌꯨꯝ ꯄꯥꯟꯕꯒ ꯑꯝꯇ ꯈꯪꯖꯔꯔꯣꯏ꯫ ꯏꯆꯦ, ꯃꯇꯝꯅ ꯃꯔꯥꯏꯅ ꯑꯍꯣꯡꯕ ꯄꯨꯔꯛꯆꯅꯤ ꯀꯩꯅꯣ꯫ ꯃꯥꯒꯤ ꯃꯇꯝꯅ ꯂꯥꯛꯂꯕꯗꯤ ꯁꯨꯃꯥꯏꯅ ꯂꯩꯕ ꯌꯥꯕ ꯅꯠꯇꯦꯅꯦ꯫ ꯑꯗꯨꯒꯤ ꯁꯔꯨꯛ ꯅꯪꯁꯨ ꯑꯁꯣꯝꯗ ꯑꯃꯨꯛ ꯍꯟꯅꯕ ꯇꯧ꯫ ꯏꯁꯨꯁꯤꯡꯗꯣ ꯀꯨꯏꯅ ꯊꯥꯗꯣꯛꯃꯜꯂꯦ꯫ ꯈꯔ ꯉꯥꯡꯕꯁꯤꯗ ꯇꯥꯅꯤꯡꯗ꯭ꯔꯕꯅꯤꯅ ꯍꯦꯛꯇ ꯇꯥꯜꯂꯤꯅꯦꯕ꯫ ꯇꯥꯟꯕ ꯅꯠꯇꯦꯅꯦ ꯅꯪꯕꯣ꯫ ꯏꯁꯨꯁꯤꯡꯗꯣ ꯀꯨꯏꯅ ꯊꯥꯗꯣꯛꯃꯜꯂꯦ ꯇꯧꯕꯅꯤꯅꯦ꯫ ꯑꯩꯒꯤꯁꯤꯗ ꯑꯁꯨꯝ ꯂꯩꯍꯟꯅꯤꯡꯂꯤꯕꯅꯤꯅꯦ꯫ ꯑꯗ ꯏꯁꯨꯁꯤꯡꯗꯣ ꯅꯪ ꯌꯥꯎꯗꯅ ꯃꯈꯣꯏ ꯉꯥꯛꯇ ꯂꯩꯔꯝꯂꯅꯤ ꯈꯟꯕꯗ꯫ ꯍꯣ, ꯑꯗꯨꯒꯤꯗꯤꯅꯦ, ꯀꯔꯤꯝꯇ ꯍꯦꯛ ꯋꯥꯕꯤꯔꯨꯅꯨ꯫ ꯃꯕꯣꯛ ꯃꯄꯨꯍꯣꯏ ꯂꯩꯍꯧꯕꯅꯦ, ꯃꯣꯏꯅ ꯃꯔꯥꯏꯅ ꯁꯦꯟꯅꯔꯝꯅꯤ꯫ ꯃꯣꯏꯅ ꯁꯦꯟꯅꯕꯒ ꯅꯪꯅ ꯁꯦꯟꯅꯕꯒ ꯃꯥꯟꯅ ꯄꯣꯠ ꯅꯠꯇꯦꯅꯦ꯫ ꯍꯣꯏꯁꯦ, ꯑꯩꯁꯨ ꯉꯥꯏꯍꯥꯛ ꯂꯩꯔꯒ ꯍꯟꯅꯕ ꯇꯧꯔꯒꯦ꯫ ꯍꯥꯏꯖꯕꯒꯤ ꯋꯥꯅꯤ, ꯆꯥꯟꯗꯕꯤꯁꯨ ꯅꯨꯄꯥ ꯃꯌꯨꯝꯗ ꯃꯆꯥꯁꯤꯡꯒ ꯏꯃꯨꯡ ꯃꯅꯨꯡ ꯊꯕꯛ ꯃꯌꯥꯝꯒ ꯈꯨꯕꯩ ꯑꯃ ꯐꯥꯎꯕ ꯂꯩꯊꯣꯛꯄ ꯁꯪꯕ ꯅꯠꯇꯦ꯫ ꯑꯗꯨꯕꯨ ꯃꯃꯥ ꯑꯁꯣꯟꯕꯤꯗꯨ ꯍꯨꯟꯗꯣꯛꯂꯝꯂꯒ ꯍꯟꯒꯅꯤ ꯈꯟꯕꯗ ꯃꯕꯨꯛꯅꯤꯡꯗꯨ ꯏꯔꯨꯝ ꯂꯨꯝꯖꯗꯕꯒꯤ ꯄꯥꯛ ꯍꯦꯛ ꯊꯥꯗꯣꯛꯂꯒ ꯆꯠꯅꯤꯡꯗ ꯇꯧꯔꯤꯕꯅꯤ꯫ ꯇꯥꯊꯣꯠꯁꯨ ꯃꯆꯥ ꯅꯤꯉꯣꯜꯅ ꯅꯨꯄꯥ ꯃꯌꯨꯝꯗ ꯀꯔꯝꯅ ꯂꯦꯜꯂꯤ ꯍꯥꯏꯕ ꯈꯪꯕꯅ ꯃꯅꯥꯛꯇ ꯂꯦꯡꯗ ꯂꯩꯍꯟꯅꯤꯡꯂꯕꯁꯨ ꯀꯨꯏꯊꯅ ꯂꯩꯌꯨ ꯍꯥꯏꯕ ꯉꯝꯗ ꯆꯠꯅꯕ ꯂꯣꯏꯁꯤꯜꯂꯣ ꯍꯥꯏꯔꯤꯕꯅꯤ꯫ ꯖꯥꯟꯗꯕꯤꯁꯨ ꯉꯥꯏꯍꯥꯛ ꯂꯩꯔꯝꯂꯒ ꯑꯗꯨꯃꯛ ꯅꯨꯄꯥ ꯃꯌꯨꯝꯗ ꯍꯟꯈꯤꯔꯝꯃꯤ꯫ ꯑꯗꯨꯝꯅ ꯃꯇꯝ ꯈꯔ ꯍꯧꯈ꯭ꯔꯕ ꯇꯨꯡꯗ ꯅꯣꯡꯃ ꯏꯊꯥ ꯊꯥꯖꯗꯅ ꯂꯥꯡꯂꯦꯟꯗꯨ ꯃꯥꯒ ꯆꯞ ꯃꯥꯟꯅꯖꯕꯤ, ꯃꯧ ꯁꯨꯅꯤꯡꯗꯕꯤ, ꯃꯤꯋꯥ ꯉꯥꯡꯅꯕꯤ ꯄꯥꯝꯕꯤ, ꯃꯥꯒ ꯌꯥꯝꯅ ꯆꯥꯟꯅꯖꯕꯤ, ꯃꯅꯝꯃ ꯊꯣꯛꯄ ꯑꯃꯒꯤꯗ ꯃꯤꯋꯥ ꯉꯥꯡꯅꯒꯦ ꯈꯟꯅ ꯂꯥꯛꯆꯕꯅꯤ꯫ ꯃꯇꯥꯡ ꯍꯦꯛ ꯆꯥꯕ ꯍꯥꯏꯒꯗ꯭ꯔꯥ, ꯃꯥ ꯍꯦꯛ ꯎꯕꯒ ꯃꯊꯣꯡ ꯆꯥꯗꯕ ꯑꯉꯥꯡ ꯈꯔ ꯂꯛꯅꯕꯣꯏ ꯀꯔꯤꯕꯣꯏ ꯅꯣꯛꯈꯤ ꯅꯣꯛꯈꯤ ꯇꯧꯅ, "ꯏꯆꯦ, ꯏꯆꯦ ꯂꯦꯟ, ꯀꯥꯏ ꯆꯠꯀꯦ ꯍꯥꯏꯅꯣ?" "ꯀꯩꯒꯤꯅꯣ ꯅꯣꯏꯅ ꯑꯗꯨ ꯍꯪꯉꯤꯕꯣ?" "ꯀꯩꯁꯨ ꯇꯧꯗꯦꯗ, ꯃꯤꯋꯥ ꯉꯥꯡꯅꯕ ꯆꯠꯇꯣꯏꯔꯅ ꯍꯪꯒꯦ ꯇꯧꯕꯅꯤ꯫" ꯑꯁꯤ ꯍꯥꯏꯔꯒ ꯑꯉꯥꯡ ꯑꯇꯩꯗꯨ ꯄꯨꯂꯞ ꯃꯆꯤꯟ ꯈꯨꯝꯂꯒ ꯎꯁꯤꯠꯇꯕꯒꯤ ꯃꯑꯣꯡꯗ ꯅꯣꯛꯂꯝꯃꯤ꯫ ꯇꯧꯔꯤꯕ ꯃꯇꯧꯗꯨꯗ ꯂꯥꯡꯂꯦꯟꯗꯤ ꯏ ꯀꯥꯕꯗ ꯂꯣꯏꯔꯕꯅꯤ꯫ ꯈꯣꯟꯖꯦꯜ ꯀꯜꯂꯞꯅ ꯃꯥꯁꯨ ꯍꯦꯛꯇ ꯂꯥꯛꯊꯔꯒ ꯈꯨꯝꯂꯛꯂꯝꯃꯤ꯫ "ꯀꯔꯤ? ꯑꯗꯨꯒꯨꯝꯕ ꯋꯥꯉꯥꯡ ꯁꯉꯥꯡꯗꯣ ꯀꯅꯥꯅ ꯍꯥꯏꯌꯨ ꯍꯥꯏ? ꯍꯥ? ꯀꯅꯥ ꯇꯝꯒꯦꯕ? ꯂꯩꯔꯝꯃꯨ ꯈꯪꯅꯤ꯫" "ꯑꯁ, ꯑꯁ, ꯁꯥꯎꯅꯕ, ꯑꯩꯈꯣꯏ ꯑꯕꯣꯛꯅ ꯍꯥꯏꯕꯅꯦꯕ꯫" "ꯀꯔꯤ? ꯂꯩꯔꯝꯃꯨ ꯈꯪꯅꯤꯕ꯫" ꯑꯁꯤ ꯍꯥꯏꯔꯒ ꯑꯀꯣꯏꯕꯗꯨꯗ ꯆꯩ ꯇꯥꯕ꯭ꯔꯥ ꯍꯥꯏꯅ ꯀꯣꯏꯌꯦꯡ ꯌꯦꯡꯂꯝꯃꯤ꯫ ꯃꯗꯨ ꯎꯕꯗ ꯑꯉꯥꯡꯁꯤꯡꯗꯨꯁꯨ ꯐꯨꯔꯛꯄ ꯇꯥꯔꯦ ꯍꯥꯏꯅ ꯈꯜꯂꯝꯃꯤ꯫ ꯑꯗꯨꯕꯨ ꯃꯈꯣꯏꯒꯤ ꯃꯁꯥꯗ ꯀꯔꯤꯁꯨ ꯑꯀꯤꯕ ꯂꯩꯔꯝꯗꯦ꯫ ꯑꯗꯨꯒꯤ ꯃꯍꯨꯠ ꯊꯣꯏꯅ ꯑꯗꯨꯝ ꯑꯣꯟꯁꯤꯟꯗꯨꯅ ꯀꯔꯦꯝꯅ ꯁꯤꯜꯂꯛꯂꯝꯃꯤ꯫ "ꯂꯩꯁꯥꯕꯤ ꯃꯤꯋꯥ ꯉꯥꯡꯅꯕꯤ ꯅꯌꯨꯝ ꯄꯥꯟ ꯈꯪꯖꯔꯣꯏ꯫ ꯃꯣꯏꯁꯦ ꯃꯁꯤ ꯃꯤ ꯌꯥꯝ ꯎꯁꯤꯠꯇꯦꯅꯦ꯫ ꯈꯪꯅꯤꯕ, ꯂꯩꯔꯝꯃꯣꯕ ꯅꯣꯏ꯫" ꯑꯁꯤ ꯍꯥꯏꯔꯒ ꯂꯥꯡꯂꯦꯟꯗꯨ ꯆꯩ ꯊꯤꯕꯒ ꯂꯦꯞꯂꯒ ꯂꯩꯃꯥꯏꯗ ꯇꯥꯔꯤꯕ ꯂꯩꯄꯥꯛ ꯂꯩꯇꯨꯝ ꯑꯃ ꯂꯧꯈꯠꯂꯒ ꯂꯥꯛꯇꯨꯅ ꯊꯣꯝꯂꯝꯃꯤ꯫ ꯃꯗꯨ ꯎꯕꯗ ꯑꯉꯥꯡꯁꯤꯡꯗꯨꯁꯨ ꯆꯦꯜꯂꯣ ꯆꯦꯜꯂꯣ ꯍꯥꯏꯅ ꯆꯦꯟꯅꯈꯤꯔꯝꯃꯤ꯫ ꯂꯥꯡꯂꯦꯟꯁꯨ ꯁꯥꯎꯅꯤꯡꯃꯟꯕꯒꯤ ꯃꯌꯥꯏꯅ ꯆꯦꯟꯈ꯭ꯔꯤꯕ ꯑꯉꯥꯡꯁꯤꯡ ꯑꯗꯨ ꯇꯥꯟꯅꯔꯝꯃꯤ꯫ "ꯉꯥꯏꯈꯣꯅꯦ, ꯉꯥꯏꯈꯣꯕ, ꯆꯦꯟꯈꯤꯅꯨꯅꯦ!" ꯑꯁꯤ ꯍꯥꯏꯔꯒ ꯇꯦꯝꯄꯥꯛ ꯂꯩꯇꯨꯝ ꯑꯃꯒ ꯑꯃꯨꯛ ꯈꯨꯟꯒꯠꯂꯒ ꯊꯣꯝꯕꯗ ꯑꯉꯥꯡꯁꯤꯡꯗꯗꯤ ꯄꯥꯟꯗ꯭ꯔꯗꯨꯅ ꯂꯝꯕꯤꯗ ꯂꯥꯛꯆꯕ ꯅꯨꯄꯥ ꯑꯃꯒꯤ ꯃꯁꯥꯗ ꯑꯣꯏꯅ ꯄꯥꯜꯂꯝꯃꯤ꯫ ꯅꯨꯄꯥꯗꯨꯗꯤ ꯑꯗꯨꯝꯅ ꯇꯧꯔꯛꯀꯅꯤ ꯈꯪꯗꯕꯅ ꯏꯈꯪ ꯈꯪꯅ, "ꯑꯁ, ꯀꯩꯅꯣꯅꯦ?" ꯂꯥꯡꯂꯦꯟ ꯃꯆꯤꯟ ꯍꯥꯏꯐꯦꯠ ꯆꯤꯛꯁꯤꯜꯂꯒ ꯇꯞꯅ, "ꯑꯁ, ꯁꯣꯏꯔꯦꯗꯅ, ꯃꯁꯛꯀꯗꯤ ꯑꯣꯟꯊꯣꯛꯅ ꯐꯖꯩꯅꯦ, ꯑꯩ ꯁꯤꯗꯤꯕ꯫" ꯄꯥꯔꯤ ꯂꯥꯡꯂꯦꯟꯅ ꯁꯣꯜꯂꯤꯕꯗꯨ ꯇꯥꯗꯦ, ꯑꯗꯨꯅ ꯃꯅꯥꯛꯇ ꯆꯪꯁꯤꯜꯂꯛꯇꯨꯅ, "ꯑꯉꯥꯡꯁꯤꯡꯁꯤꯅ ꯀꯔꯤ ꯍꯥꯏꯔꯝꯕꯒꯤꯅꯣ ꯑꯗꯨꯛ ꯁꯥꯎꯔꯤꯕꯣ? ꯇꯦꯝꯄꯥꯛ ꯂꯩꯇꯨꯝꯁꯤꯅ ꯑꯉꯥꯡ ꯃꯀꯣꯛꯇꯒ ꯄꯥꯜꯂꯕꯗꯤ ꯁꯣꯏꯗꯅ ꯁꯤꯕ ꯅꯥꯕ ꯌꯥꯎꯅꯔꯣꯏꯗ꯭ꯔꯣ?" ꯂꯥꯡꯂꯦꯟ ꯄꯥꯔꯤ ꯍꯦꯛ ꯎꯔꯨꯕꯗꯒꯤ ꯃꯥ ꯃꯁꯥꯗꯨ ꯇꯔꯪ ꯑꯃ ꯏꯆꯠ ꯆꯠꯂꯕꯅꯤ꯫ ꯑꯗꯨꯅ ꯋꯥꯗꯣ ꯍꯥꯏꯗꯣꯛꯄ ꯉꯝꯗ ꯏꯛ ꯑꯥ ꯇꯧꯗꯨꯅ ꯂꯩꯔꯤꯕꯅꯤ꯫ ꯄꯥꯔꯤꯁꯨ ꯂꯥꯡꯂꯦꯟꯒꯤ ꯃꯇꯧꯗꯨ ꯅꯣꯛꯃꯤ ꯅꯣꯛꯃꯤ ꯇꯧꯗꯨꯅ ꯑꯗꯨꯃꯛ ꯂꯥꯡꯂꯦꯟꯕꯨ ꯍꯥꯏꯐꯦꯠ ꯂꯨꯊꯅ ꯀꯣꯛꯇꯒꯤꯅ ꯇꯣꯟ ꯐꯥꯎꯕ ꯌꯦꯡꯊꯔꯝꯃꯤ꯫ ꯑꯗꯨꯒ ꯋꯥꯈꯜꯗ, "ꯃꯁꯛ ꯃꯇꯧꯁꯨ ꯑꯗꯨꯝ ꯐꯖꯩ, ꯁꯑꯣꯡ ꯁꯃꯥꯟꯁꯨ ꯑꯗꯨꯝ ꯌꯦꯡꯕ ꯅꯨꯡꯉꯥꯏꯅꯦ꯫ ꯑꯁꯤꯕꯨ ꯏꯃꯥꯒꯤ ꯃꯃꯧ ꯑꯣꯏꯍꯜꯂꯁꯤꯔ ꯈꯪꯗꯦꯅꯦ꯫" ꯑꯁꯤ ꯈꯟꯅ ꯌꯦꯡꯈꯠꯂꯛꯄꯗ ꯂꯥꯡꯂꯦꯟꯅ ꯃꯉꯣꯟꯗ ꯃꯃꯤꯠ ꯀꯨꯞꯇꯅ ꯃꯌꯥ ꯀꯥꯔꯒ ꯌꯦꯡꯂꯝꯕꯗꯨꯗ ꯏꯈꯪ ꯈꯪꯅ, "ꯏꯃꯥ, ꯈꯪꯕꯨ ꯈꯪꯉꯤꯅꯦ꯫" ꯄꯥꯔꯤꯅ ꯈꯪꯂꯒ ꯈꯔ ꯍꯟꯗꯣꯛꯄꯗꯨꯗ ꯏꯀꯥꯏꯔꯛꯇꯨꯅ ꯂꯥꯡꯂꯦꯟꯗꯨ ꯃꯔꯩ ꯆꯤꯛꯂꯒ ꯃꯃꯥꯏꯗꯨ ꯍꯥꯏꯐꯦꯠ ꯅꯣꯟꯊꯈꯤꯔꯝꯃꯤ꯫ ꯃꯇꯧꯗꯨꯗ ꯄꯥꯔꯤꯗꯨ ꯅꯣꯛꯃꯤ ꯅꯣꯛꯃꯤ ꯑꯃꯨꯛ ꯇꯧꯗꯨꯅ ꯏꯊꯥ ꯊꯥꯖꯗꯅ, "ꯃꯤꯡꯗꯨꯕꯨ ꯀꯔꯤ?" "ꯑꯩꯕꯨꯔꯣ?" "ꯍꯣꯏꯅꯦ, ꯄꯥꯈꯪꯅ ꯃꯤꯡ ꯍꯪꯕꯕꯨ ꯂꯩꯁꯥꯕꯤꯗ ꯍꯪꯗꯗꯅ ꯑꯥꯗꯒꯤ ꯁꯟꯁꯤꯗ ꯑꯣꯏꯅ ꯍꯪꯉꯣ ꯍꯥꯏꯔꯣ?" "ꯑꯗꯨꯏ ꯅꯠꯇꯦꯗ, ꯃꯤꯡꯕꯨꯗꯤ ꯂꯥꯡꯂꯦꯟ ꯀꯧꯏ꯫" ꯑꯁꯤ ꯍꯥꯏꯔꯒ ꯂꯥꯡꯂꯦꯟꯗꯨ ꯏꯀꯥꯏꯔꯦꯅꯦ ꯍꯥꯏꯅ ꯍꯨꯠ ꯊꯥꯗꯅ ꯍꯦꯛꯇ ꯆꯦꯟꯈꯤꯔꯝꯃꯤ꯫ ꯃꯇꯧꯗꯨꯗ ꯄꯥꯔꯤꯗꯤ ꯑꯗꯨꯃꯛ ꯅꯣꯛꯃꯤ ꯅꯣꯛꯃꯤ ꯇꯧꯗꯨꯅ ꯌꯦꯡꯂꯒ ꯂꯩꯍꯧꯔꯝꯃꯤ꯫ ꯑꯁꯨꯝꯅ ꯅꯨꯃꯤꯠ ꯑꯗꯨꯃꯁꯨ ꯍꯧꯈꯤꯔꯝꯃꯤ꯫ ꯐꯥꯒꯤ ꯐꯥꯒꯤꯗꯒꯤ ꯂꯥꯡꯂꯦꯟꯗꯨ ꯄꯥꯔꯤꯒꯤ ꯋꯥꯈꯜꯗ ꯄꯨꯡꯉꯥꯎ ꯉꯥꯎꯕ ꯍꯥꯏꯕꯗꯨ ꯑꯣꯏꯔꯝꯃꯤ꯫ ꯆꯥꯔꯦ ꯄꯨꯈꯝꯗꯒꯤ ꯍꯦꯛꯇ ꯃꯥꯒꯤ ꯁꯛꯇꯝ ꯆꯣꯡꯊꯣꯔꯛꯂꯕꯣꯏ ꯈꯜꯂꯝꯃꯤ꯫ ꯑꯗꯨꯅ ꯆꯥꯅ ꯆꯥꯅ ꯃꯗꯣꯝꯇ ꯅꯣꯛꯊꯣꯛꯂꯨꯕꯁꯨ ꯀꯌꯥꯅꯤ꯫ ꯇꯨꯝꯂꯦ, ꯃꯃꯪꯗ ꯂꯥꯛꯇꯨꯅ ꯍꯦꯛꯇ ꯂꯛꯅꯔꯝꯃꯤ꯫ ꯑꯗꯨꯝꯅ ꯇꯧꯕꯗꯨꯅ ꯂꯥꯡꯂꯦꯟꯗꯣ ꯂꯩꯀꯥꯏꯗ ꯃꯤꯋꯥ ꯉꯥꯡꯅꯕ ꯀꯌꯥ ꯆꯠꯇ꯭ꯔꯕꯅꯤ꯫ ꯃꯁꯤ ꯃꯁꯤ ꯎꯪꯗꯨꯅ ꯋꯥꯈꯜ ꯇꯧꯗꯨꯅ ꯂꯩꯔꯕꯅꯤ꯫ ꯑꯁ, ꯑꯩꯁꯤꯁꯨꯕ ꯏꯀꯥꯏꯔꯤꯅꯤ ꯍꯥꯏꯅ ꯍꯦꯛꯇ ꯆꯦꯜꯂꯛꯄꯗ ꯃꯃꯤꯡꯗꯣ ꯀꯥꯎꯗꯨꯅ ꯍꯪꯉꯛꯇ꯭ꯔꯦꯕ꯫ ꯃꯥꯅꯁꯨ ꯃꯤꯡ ꯈꯪꯈ꯭ꯔꯦ ꯀꯥꯏꯅ ꯊꯤꯕ ꯂꯥꯛꯄꯒꯤ ꯋꯥꯁꯨ ꯇꯧꯗꯦ꯫ ꯅꯠꯇ꯭ꯔꯒ ꯃꯗꯨ ꯅꯨꯄꯥꯗꯨꯕꯨ ꯇꯁꯦꯡꯅ ꯆꯥꯅꯅꯩꯕꯨ ꯀꯥꯎꯈ꯭ꯔꯕ ꯖꯥꯠꯂꯅꯦ? ꯑꯁꯤ ꯈꯟꯅ ꯂꯥꯡꯂꯦꯟꯗꯨ ꯋꯥꯈꯜꯅ ꯑꯃꯨꯛ ꯅꯣꯛ ꯑꯃꯨꯛ ꯃꯪ ꯇꯧꯗꯨꯅ ꯂꯩꯔꯤꯕꯗꯨ ꯎꯕꯗ ꯃꯃꯥ ꯏꯕꯦꯝꯃ ꯃꯦꯝꯆꯥꯗꯤ ꯄꯥꯈꯠꯄꯅ ꯂꯣꯏꯔꯝꯃꯤ꯫ ꯑꯗꯨꯅ ꯃꯆꯥꯒꯤ ꯃꯇꯧꯗꯨ ꯌꯦꯡꯅ ꯌꯦꯡꯅ ꯃꯆꯤꯟꯗ ꯇꯞꯅ, "ꯅꯠꯇꯦ, ꯃꯁꯤꯕꯨ ꯃꯤꯅ ꯃꯤꯋꯥ ꯉꯥꯡꯅꯕ ꯍꯦꯟꯃꯜꯂꯦꯅ ꯁꯦꯝꯖꯤꯜꯂꯛꯂꯕ ꯖꯥꯠꯂꯅꯦ? ꯍꯟꯗꯛ ꯃꯔꯛ ꯃꯥꯅ ꯇꯧꯔꯤ ꯃꯌꯥꯝꯁꯤꯕꯨ, ꯃꯁꯤꯕꯨ ꯉꯥꯎꯕꯨ ꯉꯥꯎꯔꯕ ꯖꯥꯠꯂꯅꯦ?" ꯃꯦꯝꯆꯥꯅ ꯑꯗꯨꯝꯅ ꯃꯨꯔꯨꯝ ꯃꯨꯔꯨꯝ ꯁꯣꯟꯕꯗꯨ ꯂꯥꯡꯂꯦꯟꯅ ꯃꯃꯥꯏ ꯍꯦꯛ ꯂꯩꯊꯣꯔꯛꯄꯒ ꯃꯄꯥ ꯆꯥꯅꯔꯝꯃꯤ꯫ ꯂꯥꯡꯂꯦꯟ ꯃꯥꯁꯨ ꯑꯃꯨꯛ ꯃꯃꯥꯗ ꯉꯛꯂꯞ ꯌꯦꯡꯂꯒ ꯋꯥꯈꯜꯗ, "ꯀꯩꯅꯣ ꯑꯩꯈꯣꯏ ꯃꯥꯁꯤꯕꯨ ꯑꯕꯣꯛ ꯑꯗꯨꯝ ꯁꯦꯟꯅꯔꯒ ꯂꯩꯕꯗ ꯑꯕꯣꯛꯀꯤ ꯄꯦꯡ ꯁꯣꯏꯕꯤꯗꯣ ꯃꯥꯁꯨ ꯂꯧꯅꯔ ꯖꯥꯠꯂꯅꯦ?" ꯃꯃꯥ ꯃꯆꯥ ꯑꯅꯤꯗꯨ ꯑꯃꯅ ꯑꯃꯗ ꯈꯟꯅꯔꯤꯕꯗꯨꯗꯤ ꯍꯥꯏꯗꯣꯛꯅꯗ ꯉꯛꯅ ꯑꯗꯨꯃꯛ ꯉꯥꯏꯍꯥꯛ ꯌꯦꯡꯅꯔꯒ ꯂꯥꯡꯂꯦꯟꯁꯨ ꯑꯗꯨꯃꯛ ꯃꯃꯥꯗ ꯀꯤꯔꯨ ꯀꯤꯔꯨ ꯌꯦꯡꯂꯒ ꯏꯃꯨꯡ ꯂꯣꯝꯗ ꯆꯪꯈꯤꯔꯝꯃꯤ꯫ ꯃꯦꯝꯆꯥꯁꯨ ꯆꯪꯈ꯭ꯔꯤ ꯃꯆꯥꯅꯨꯄꯤꯗ ꯌꯦꯡꯂꯒ ꯋꯥꯈꯜꯗ, "ꯁꯨꯃꯥꯏꯅ ꯁꯨꯝ ꯂꯩꯊꯣꯛꯄꯅꯗꯤ ꯀꯥꯟꯅꯔꯣꯏ꯫ ꯃꯥꯏꯕꯔ ꯃꯥꯏꯕꯤꯔ ꯑꯃ ꯇꯥꯟꯅꯕꯅ ꯆꯨꯝꯅꯤ" ꯈꯟꯅ ꯁꯨꯃꯥꯡꯂꯣꯝꯗ ꯄꯣꯂꯥꯡꯈꯣꯛꯇ ꯐꯧꯔꯤꯕ ꯐꯤꯗꯨ ꯂꯧꯁꯤꯟꯕ ꯊꯣꯛꯈꯤꯔꯝꯃꯤ꯫ ꯅꯥꯀꯜ ꯑꯃꯔꯣꯝꯗꯅ ꯄꯥꯔꯤꯁꯨ ꯊꯕꯛ ꯏꯪꯈꯥꯡ ꯈꯔ ꯀꯨꯝꯂꯛꯄꯒ ꯂꯥꯡꯂꯦꯟꯈꯣꯏ ꯈꯨꯜꯗ ꯂꯥꯛꯇꯨꯅ ꯃꯇꯥꯎ ꯑꯃ ꯂꯩꯕꯗꯨꯗ ꯂꯥꯡꯂꯦꯟꯒꯤ ꯃꯔꯝꯗ ꯍꯦꯛ ꯍꯪꯂꯛꯏ꯫ ꯃꯇꯥꯎ ꯑꯗꯨꯗꯤ ꯂꯥꯡꯂꯦꯟꯒꯤ ꯃꯃꯤꯡ ꯍꯦꯛ ꯇꯥꯕꯗ ꯃꯁꯥꯗꯨ ꯍꯨꯃꯥꯡ ꯑꯅꯞꯄꯤ ꯀꯥꯡꯂꯤꯕꯅꯤ꯫ ꯍꯥꯏꯐꯦꯠ ꯇꯩꯊꯣꯛꯅꯕ ꯇꯧꯔꯝꯃꯤ꯫ ꯇꯧꯔꯤꯕ ꯃꯇꯧꯗꯨꯗ ꯄꯥꯔꯤ ꯏꯆꯤꯡ ꯆꯤꯡꯅꯅ, "ꯏꯇꯥꯎ, ꯀꯩꯅꯣ ꯅꯨꯄꯤ ꯍꯪꯂꯒ ꯅꯪꯅ ꯑꯗꯨꯛ ꯍꯨꯃꯥꯡ ꯀꯥꯡꯂꯤꯕꯗꯨꯕꯣ? ꯏꯇꯥꯎ ꯅꯪꯕꯨ ꯃꯗꯨꯒꯤ ꯅꯨꯄꯤꯗꯨꯕꯨ ꯀꯔꯣꯝꯗꯒꯤ ꯍꯥꯏꯖꯤꯟꯅ ꯊꯦꯡꯅꯔꯨꯏꯅꯣ? ꯑꯗꯨꯕꯨ ꯀꯩꯗꯧꯔꯒꯦ ꯍꯥꯏ ꯋꯥꯅꯤ? ꯋꯥꯗꯤ ꯍꯥꯏꯗꯅ ꯅꯇꯣꯝꯇ ꯍꯨꯃꯥꯡ ꯑꯅꯞꯄꯤ ꯄꯀꯥꯡꯗ ꯀꯥꯡꯉꯤ꯫ ꯃꯥꯏ ꯃꯃꯤꯡꯗ ꯇꯥꯕꯗ ꯈꯨꯜ ꯂꯩꯀꯥꯏꯁꯤ ꯀꯤꯅꯔꯤꯕꯅꯤ꯫ ꯀꯩꯅꯣ ꯍꯥꯏꯁꯤꯕꯣ? ꯌꯥꯝ ꯇꯧꯕ ꯉꯝꯕ꯭ꯔꯥ ꯍꯥꯏꯁꯤꯕꯣ?" "ꯌꯥꯝ ꯇꯧꯕ ꯉꯝꯕ ꯅꯨꯄꯤꯅꯤ꯫ ꯑꯁ, ꯑꯩꯅꯗꯤ ꯃꯁꯛ ꯃꯇꯧꯗꯨꯗꯗꯤ ꯏꯪ ꯇꯞꯄꯤ ꯃꯥꯜꯂꯦꯅ ꯈꯜꯂꯨꯔꯤꯁꯤꯒ꯫ ꯑꯁ, ꯀꯥꯏꯗꯒꯤ ꯏꯪ ꯇꯞꯄꯅꯣ? ꯃꯥꯅ ꯉꯝꯕꯒꯤ ꯆꯥꯡꯁꯤꯗꯤꯕ ꯏꯕꯣ, ꯅꯆꯤꯟ ꯊꯤ ꯍꯥꯏ꯫ ꯏꯃꯥꯅ ꯍꯦꯛ ꯄꯣꯛꯄꯗꯒꯤ ꯃꯥꯃꯨꯛ ꯁꯥꯊꯤꯕ ꯅꯨꯄꯤꯁꯦ ꯑꯃꯨꯛꯇ ꯐꯥꯎꯕ ꯑꯩ ꯊꯦꯡꯅꯔꯛꯇ꯭ꯔꯤ꯫ ꯑꯁꯤ ꯍꯥꯏꯅ ꯊꯣꯝꯕꯅ ꯍꯦꯟꯖꯤꯟꯅ ꯃꯆꯨ ꯊꯥꯛꯆꯤꯟꯗꯨꯅ ꯂꯥꯡꯂꯦꯟꯒꯤ ꯃꯔꯝꯗ ꯇꯝꯁꯤꯜꯂꯝꯃꯤ꯫ ꯇꯧꯕꯒꯤꯕꯨꯗꯤ ꯑꯉꯥꯡ ꯑꯣꯏꯔꯤꯉꯩꯗꯒꯤ ꯍꯧꯅ ꯄꯥꯈꯪ ꯂꯩꯁꯥ ꯐꯥꯔꯛꯂꯕ ꯐꯥꯎꯕꯗ ꯂꯥꯡꯂꯦꯟꯅ ꯊꯣꯝꯕꯕꯨ ꯅꯣꯏ ꯍꯥꯏꯗꯨꯅ ꯅꯣꯛꯅꯗꯨꯅꯇ ꯂꯥꯛꯄꯅꯤ꯫ ꯑꯗꯨꯅ ꯊꯣꯝꯕꯁꯨ ꯍꯟꯗꯛꯀꯤ ꯃꯇꯥꯡꯁꯤꯗꯤ ꯂꯃꯟ ꯈꯨꯝꯕꯒꯤ ꯃꯇꯥꯡ ꯆꯥꯔꯦ ꯈꯟꯅ ꯍꯦꯟꯖꯤꯟꯅ ꯂꯥꯡꯂꯦꯟꯅ ꯃꯤꯋꯥ ꯉꯥꯡꯅꯕꯗꯨꯒ ꯃꯄꯥ ꯆꯥꯅ ꯇꯝꯁꯤꯜꯂꯤꯕꯅꯤ꯫ ꯄꯥꯔꯤꯁꯨ ꯊꯣꯝꯕꯕꯨ ꯊꯥꯖ ꯃꯔꯨꯞ ꯑꯣꯏꯕꯅ ꯊꯣꯝꯕꯅ ꯍꯥꯏꯔꯤ ꯈꯨꯗꯤꯡ ꯂꯣꯏꯅ ꯊꯥꯖꯔꯝꯃꯤ꯫ ꯑꯗꯨꯒ ꯃꯥꯗꯤ ꯄꯥꯈꯠꯅ, "ꯑꯁ, ꯑꯩꯗꯤ ꯃꯁꯛꯅꯤꯅ ꯌꯥꯝ ꯏꯪꯖ ꯇꯞꯆꯕꯤ ꯃꯥꯟꯕꯗꯨꯗ ꯀꯣꯏꯔꯁꯤꯔ ꯀꯥꯏꯅ ꯈꯜꯂꯨꯔꯤꯕ꯫ ꯑꯗꯨꯒꯗꯤ ꯃꯥꯗꯤ ꯌꯥꯝꯅ ꯇꯧ ꯉꯝꯕ ꯅꯨꯄꯤ ꯑꯣꯏꯔꯝꯃꯤꯖꯥꯠꯅꯤꯅꯦ꯫ ꯌꯥꯝ ꯇꯧ ꯉꯝꯕꯅꯦꯃꯤ꯫ ꯅꯪꯅꯦ ꯀꯣꯏꯔꯨ ꯂꯥꯎꯅꯨꯀꯣ, ꯀꯣꯏꯔꯨꯕꯒ ꯌꯥꯕ ꯅꯠꯇꯦꯃꯤ꯫ ꯃꯥꯕꯨ ꯍꯦꯛ ꯀꯣꯏꯔꯕ ꯅꯪ ꯑꯗꯨꯝ ꯃꯥꯅ ꯁꯨꯝꯗꯠꯂ ꯆꯥꯕꯤꯈ꯭ꯔꯅꯤ꯫ ꯑꯁ, ꯇꯜꯂꯤ, ꯑꯩꯅꯦ ꯑꯝꯇ ꯄꯥꯝꯖꯗ꯭ꯔꯦ꯫" ꯄꯥꯔꯤꯅ ꯄꯥꯝꯗꯕꯒꯤ ꯃꯇꯧ ꯎꯠꯂꯛꯄꯗꯨꯗ ꯊꯣꯝꯕꯗꯨ ꯃꯄꯨꯛꯅꯤꯡꯗꯗꯤ ꯑꯄꯦꯟꯕ ꯃꯤꯅꯣꯛ ꯑꯃ ꯅꯣꯛꯂꯤꯕꯅꯤ꯫ ꯑꯗꯨꯕꯨ ꯃꯥꯏꯊꯣꯡꯗꯗꯤ ꯃꯇꯥꯎꯕꯨ ꯃꯇꯦꯡ ꯄꯥꯡꯕꯤꯕ ꯁꯥꯗꯨꯅ ꯂꯥꯡꯂꯦꯟꯒꯤ ꯋꯥꯈꯜ ꯅꯥꯊꯩꯅꯕ ꯍꯥꯏꯖꯤꯜꯂꯝꯃꯤ꯫ ꯄꯥꯔꯤꯁꯨ ꯊꯣꯝꯕꯅ ꯍꯥꯏꯖꯤꯟꯕꯗꯨꯗ ꯃꯕꯨꯛ ꯑꯣꯜꯂꯗꯨꯅ ꯉꯥꯏꯍꯥꯛ ꯋꯥꯔꯤ ꯁꯥꯔꯝꯂꯒ ꯃꯌꯨꯝꯗ ꯍꯜꯂꯒꯦ ꯍꯥꯏꯅ ꯍꯥꯏꯔꯝꯂꯒ ꯇꯟꯗꯦ ꯃꯥꯟꯗꯦ ꯇꯧꯗꯨꯅ ꯂꯝꯕꯤꯗ ꯁꯨꯝ ꯂꯥꯛꯄꯗ ꯂꯥꯡꯂꯦꯟꯁꯨ ꯃꯈꯨꯠꯇꯨ ꯆꯩꯁꯥꯡ ꯑꯃ ꯄꯥꯏꯔꯒ ꯍꯥꯏꯔ ꯍꯥꯏꯔꯒ ꯂꯥꯛꯄꯒ ꯃꯄꯥ ꯆꯥꯅꯔꯨꯔꯦ꯫ ꯂꯥꯡꯂꯦꯟꯗꯤ ꯄꯥꯔꯤꯕꯨ ꯎꯕꯗ ꯍꯔꯥꯎꯅ ꯇꯍꯥ ꯇꯍꯥ ꯆꯦꯟꯁꯤꯟꯗꯨꯅ, "ꯏꯌꯥ, ꯀꯩꯒꯤꯅꯣ ꯃꯤꯡ ꯍꯪꯈ꯭ꯔꯒ ꯁꯨꯡꯂꯥꯛ ꯂꯥꯛꯇ꯭ꯔꯤꯗꯤ?" ꯄꯥꯔꯤ ꯂꯥꯡꯂꯦꯟꯗ ꯋꯥꯗꯤ ꯍꯥꯏꯗ ꯍꯥꯏꯐꯦꯠ ꯃꯨꯟꯅ ꯌꯦꯡꯗꯨꯅ ꯂꯩꯔꯝꯃꯤ꯫ ꯂꯥꯡꯂꯦꯟꯗꯤ ꯑꯗꯨꯝꯅ ꯍꯦꯛ ꯌꯦꯡꯁꯤꯜꯂꯛꯄꯗꯨꯗ ꯏꯀꯥꯏꯅ ꯃꯃꯥꯏꯗꯨ ꯂꯨꯛꯊꯈꯤꯔꯝꯃꯤ꯫ ꯃꯇꯝꯗꯨꯗ ꯄꯥꯔꯤꯗꯨ ꯈꯣꯟꯗꯤ ꯏꯀꯟ ꯀꯟꯗꯅ, "ꯑꯩꯗꯤ ꯅꯪꯁꯦ ꯌꯥꯝ ꯏꯪ ꯇꯞꯄ꯭ꯔꯥ ꯍꯥꯏꯅ ꯈꯜꯂꯨꯕꯅꯤ, ꯑꯗꯨꯒꯗꯤ ꯅꯪꯗꯤ ꯌꯥꯝ ꯇꯧ ꯉꯝꯕ ꯅꯨꯄꯤ ꯑꯣꯏꯔꯝꯃꯤ꯫" ꯑꯁꯤ ꯍꯥꯏꯅ ꯄꯥꯔꯤꯗꯨ ꯃꯔꯦꯡ ꯃꯈꯣꯡ ꯁꯝꯅꯗꯕ ꯋꯥ ꯃꯌꯥꯝ ꯑꯃ ꯂꯦꯞꯇꯅ ꯉꯥꯡꯊꯔꯛꯂꯝꯃꯤ꯫ ꯂꯥꯡꯂꯦꯟꯗꯨ ꯃꯥꯅꯒ ꯍꯥꯟꯅ ꯃꯤꯋꯥ ꯉꯥꯡꯅꯗꯅ ꯑꯁꯣꯏꯕ ꯈꯔ ꯇꯧꯔꯨꯕꯒ ꯃꯃꯥꯏꯗꯨ ꯍꯥꯏꯒꯠꯂꯒ ꯈꯨꯝꯕꯒꯤ ꯄꯥꯡꯒꯜ ꯐꯥꯎꯕ ꯂꯩꯇꯦ꯫ ꯃꯃꯥꯏꯗꯨ ꯅꯣꯟꯊꯗꯨꯅ ꯑꯗꯨꯃꯛ ꯃꯄꯤ ꯄꯣꯞ ꯄꯣꯞ ꯇꯥꯗꯨꯅ ꯂꯩꯃꯥꯏꯗ ꯌꯦꯡꯊꯗꯨꯅ ꯑꯗꯨꯃꯛ ꯂꯩꯔꯝꯃꯤ꯫ ꯄꯥꯔꯤꯁꯨ ꯃꯤꯅ ꯏꯀꯥꯏꯗꯅ ꯀꯞꯂꯦ ꯈꯣꯠꯂꯦ ꯀꯥꯏꯅ ꯈꯟꯕꯤꯕ ꯅꯠꯇꯦ, ꯑꯗꯨꯃꯛ ꯃꯥꯅ ꯊꯣꯛꯄ ꯃꯈꯥ ꯇꯥꯔꯛꯂꯝꯃꯤ꯫ "ꯉꯁꯤꯅ ꯉꯁꯤ ꯑꯣꯏꯔꯦ, ꯃꯇꯨꯡꯗꯗꯤ ꯅꯨꯄꯥ ꯅꯍꯥꯗ ꯆꯒꯠ ꯆꯒꯠ ꯇꯧꯒꯦ ꯈꯟꯒꯅꯨ꯫ ꯅꯪ ꯅꯁꯥꯁꯦ ꯂꯩꯁꯥꯕꯤꯅꯦꯁꯦ ꯈꯪꯖꯤꯜꯂꯨ꯫" "ꯑꯩ ꯋꯥ꯫" "ꯌꯥꯔꯦ, ꯑꯩ ꯅꯪꯒꯤ ꯋꯥꯒ ꯑꯝꯇ ꯇꯥꯅꯤꯡꯗ꯭ꯔꯦ꯫ ꯑꯗꯨꯒ ꯑꯃꯅ ꯑꯩ ꯅꯪꯒꯨꯝꯕ ꯇꯧꯕ ꯉꯝꯕ ꯅꯨꯄꯤꯗ ꯍꯟꯅ ꯌꯦꯡꯕꯤꯒꯗꯧꯕ ꯅꯨꯄꯥ ꯅꯠꯇꯦ, ꯈꯪꯂꯕ꯭ꯔꯥ? ꯃꯇꯨꯡꯗ ꯆꯒꯠ ꯆꯒꯠ ꯇꯧꯅꯨ꯫" ꯑꯁꯤ ꯍꯥꯏꯔꯝꯂꯒ ꯄꯥꯔꯤꯗꯨ ꯁꯥꯎꯅ ꯑꯗꯨꯃꯛ ꯆꯠꯈꯤꯔꯝꯃꯤ꯫ ꯂꯥꯡꯂꯦꯟꯗꯤ ꯈꯥꯝꯖꯕꯁꯨ ꯉꯝꯗ ꯀꯞꯂꯤ ꯀꯞꯂꯤ ꯇꯧꯗꯨꯅ ꯑꯗꯨꯃꯛ ꯂꯩꯍꯧꯔꯝꯃꯤ꯫ ꯃꯇꯝꯗꯨꯗ ꯃꯃꯥꯅ ꯃꯅꯦꯅ ꯍꯥꯏꯈꯤꯕ ꯇꯨꯡꯗ ꯅꯤꯡꯉꯝꯗꯕ ꯂꯥꯛꯀꯅꯤ ꯍꯥꯏꯕꯗꯨ ꯅꯤꯡꯁꯤꯡꯂꯛꯂꯝꯃꯤ꯫ ꯅꯨꯃꯤꯠ ꯑꯗꯨꯗꯒꯤ ꯍꯧꯅ ꯂꯥꯡꯂꯦꯟꯗꯨ ꯃꯤꯋꯥ ꯉꯥꯡꯅꯕ ꯇꯣꯛꯈꯤꯗꯨꯅ ꯈꯨꯜꯂꯩꯀꯥꯏꯗꯨꯗꯁꯨ ꯃꯔꯝ ꯂꯩꯇꯅ ꯆꯠꯊꯣꯛ ꯈꯣꯠꯇꯣꯛꯇꯅ ꯇꯧꯗ, ꯌꯨꯝꯗ ꯅꯤꯡꯊꯤꯅ ꯐꯤꯁꯥ ꯂꯣꯟꯁꯥ ꯇꯧꯗꯨꯅ ꯃꯃꯥ ꯃꯄꯥꯒꯤ ꯃꯇꯦꯡ ꯄꯥꯡꯗꯨꯅ ꯂꯩꯈꯤꯔꯝꯃꯤ꯫ ꯑꯗꯨꯝꯅ ꯇꯧꯕꯗꯒꯤ ꯇꯞꯅ ꯇꯞꯅ ꯈꯨꯜ ꯂꯩꯀꯥꯏꯅ ꯃꯥꯒꯤ ꯑꯍꯣꯡꯕꯗꯨꯒꯤ ꯃꯔꯝꯗ ꯋꯥꯔꯤꯅꯔꯛꯂꯝꯃꯤ꯫ ꯑꯗꯨꯝꯅ ꯑꯐ ꯃꯥꯏꯀꯩꯗ ꯈꯣꯡ ꯊꯥꯡꯖꯤꯜꯂꯛꯄꯗꯒꯤꯗꯤ ꯈꯨꯜ ꯂꯩꯀꯥꯏꯅꯁꯨ ꯃꯥꯕꯨ ꯂꯣꯏꯅ ꯇꯤꯟꯅꯕ ꯍꯧꯔꯛꯇꯨꯅ ꯃꯆꯦ ꯃꯅꯦꯝ ꯈꯔꯅ ꯑꯐꯕ ꯅꯨꯄꯥ ꯑꯃ ꯁꯤꯟꯕꯤꯗꯨꯅ ꯂꯨꯍꯣꯡꯂꯒ ꯌꯨꯝꯂꯤꯡ ꯈꯨꯂꯤꯡꯗꯨꯅ ꯅꯨꯡꯉꯥꯏꯅ ꯄꯥꯟꯈꯤꯔꯝꯃꯤ꯫